ꯑꯍꯥꯟꯕꯃꯛꯇꯗ ꯃꯅꯤꯄꯨꯔꯤ ꯁ꯭ꯇꯣꯔꯤ ꯆꯦꯅꯦꯜꯒꯤ ꯃꯥꯏꯀꯩꯗꯒꯤ ꯃꯌꯥꯝꯒꯤ ꯅꯦꯔꯦꯇꯔ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤ ꯃꯤꯌꯥꯝꯒꯤꯗꯃꯛꯇ ꯄꯨꯗꯨꯅ ꯂꯥꯛꯆꯔꯤꯕ ꯋꯥꯔꯤ ꯑꯁꯤꯒꯤ ꯃꯃꯤꯡ ꯅꯥꯏꯇꯣꯝ ꯁꯥꯠꯄꯤ ꯂꯩꯔꯥꯡ꯫ ꯋꯥꯔꯤ ꯑꯁꯤꯕꯨ ꯏꯕꯤꯔꯛꯄ ꯆꯦꯡ ꯃꯩꯇꯩ꯫ ꯋꯥꯔꯤ ꯑꯁꯤ ꯑꯩꯍꯥꯛꯅ ꯄꯥꯊꯣꯛꯆꯕ ꯃꯇꯝꯗ ꯁꯣꯏꯈꯤꯕ ꯌꯥꯎꯔꯕꯁꯨ ꯃꯤꯌꯥꯝꯅ ꯉꯥꯛꯄꯤꯅꯕ ꯍꯥꯏꯖꯔꯤ꯫ ꯃꯌꯥꯏ ꯑꯣꯏꯔꯞ ꯇꯧꯕ ꯃꯇꯝ ꯑꯃꯒꯤ ꯋꯥꯔꯤ ꯃꯆꯥ ꯑꯃꯅꯤ꯫ ꯂꯥꯡꯂꯦꯟ ꯃꯊꯟꯇ ꯄꯣꯛꯄꯤ ꯅꯨꯄꯤ ꯃꯆꯥ ꯑꯃꯅꯤ꯫ ꯃꯃꯥꯒ ꯃꯄꯥꯒꯅ ꯁꯦꯟ ꯇꯥꯟꯅꯅꯕ ꯊꯕꯛ ꯑꯃ ꯇꯧꯅꯕ ꯍꯣꯠꯅꯔꯤꯉꯩ ꯌꯨꯝ ꯄꯥꯟꯕ ꯊꯦꯡꯈꯤꯕꯅ ꯂꯥꯡꯂꯦꯟꯅ ꯄꯣꯛꯂꯕ ꯃꯇꯨꯡꯗ ꯃꯈꯥ ꯑꯉꯥꯡ ꯐꯪꯈꯤꯗꯔꯦ꯫ ꯃꯃꯥꯗꯤ ꯊꯕꯛ ꯐꯪꯍꯧꯗ꯭ꯔꯕꯁꯨ ꯃꯄꯥꯗꯤ ꯊꯕꯛ ꯃꯆꯥ ꯑꯃ ꯇꯧꯍꯧꯋꯤ꯫ ꯃꯃꯥꯁꯨ ꯊꯕꯛ ꯐꯪꯍꯧꯗ꯭ꯔꯦ ꯍꯥꯏꯗꯨꯅ ꯇꯨꯃꯤꯟꯅ ꯂꯩꯊꯣꯛꯂꯝꯗꯦ꯫ ꯌꯨꯝꯗ ꯀꯣꯟ ꯊꯝꯗꯨꯅ ꯐꯤ ꯐꯅꯦꯛ ꯀꯌꯥ ꯁꯥꯔꯝꯃꯤ꯫ ꯑꯗꯨꯒ ꯂꯩꯀꯥꯏꯒꯤ ꯅꯨꯄꯤ ꯃꯆꯥꯁꯤꯡꯗ ꯀꯣꯟ ꯄꯤꯗꯨꯅ ꯐꯤ ꯁꯥꯍꯜꯂꯝꯃꯤ꯫ ꯂꯥꯡꯂꯦꯟꯒꯤ ꯃꯃꯥꯒ ꯃꯄꯥꯒꯗꯨ ꯌꯥꯝꯅ ꯅꯨꯡꯁꯤꯅꯩ꯫ ꯑꯃꯅ ꯑꯃꯒꯤ ꯃꯇꯦꯡ ꯄꯥꯡꯅꯩ꯫ ꯁꯥꯎꯅꯕ ꯃꯤꯀꯨꯞꯇ ꯂꯥꯟꯒꯦꯔꯥ ꯆꯨꯝꯒꯦꯔꯥ ꯐꯥꯊꯗꯨꯅ ꯑꯁꯣꯏꯕ ꯑꯗꯨ ꯁꯦꯝꯗꯣꯛꯅꯔꯝꯃꯤ꯫ ꯂꯥꯡꯂꯦꯟ ꯆꯍꯤ 11, 12ꯃꯨꯛ ꯁꯨꯔꯦ꯫ ꯅꯨꯄꯤ ꯑꯣꯏꯖꯔꯕꯁꯨ ꯅꯨꯄꯥꯗꯧꯅ ꯇꯧꯏ꯫ ꯏꯆꯝ ꯆꯝꯅ ꯃꯉꯥꯎꯁꯨ ꯌꯥꯝꯅ ꯊꯤꯔꯝꯃꯤ꯫ "ꯏꯃꯥ! ꯏꯃꯥ! ꯆꯥꯛ ꯂꯥꯝꯃꯦ! ꯆꯥꯛ ꯂꯣꯏꯗ꯭ꯔꯤꯕꯣ?" "ꯂꯣꯏꯗ꯭ꯔꯤꯅꯦ꯫ ꯏꯆꯥꯕꯨ ꯆꯥꯛ ꯌꯥꯝꯅ ꯂꯥꯝꯂꯕ꯭ꯔꯅꯦꯍꯦ?" "ꯂꯥꯝꯃꯦ, ꯏꯃꯥ꯫" "ꯐꯔꯦ, ꯐꯔꯦ, ꯏꯃꯥ ꯌꯥꯝ ꯊꯨꯅ ꯂꯣꯏꯁꯤꯜꯂꯛꯑꯒꯦ꯫ ꯑꯗꯣ ꯏꯃꯥ, ꯑꯩꯒꯤ ꯌꯦꯔꯨꯝ ꯐꯨꯠꯄꯤꯌꯨꯀꯣ꯫" "ꯑꯣ, ꯑꯩꯗꯤ ꯀꯥꯎꯕꯨ ꯀꯥꯎꯏꯅꯦꯍꯦ꯫ ꯏꯆꯥꯒꯤ ꯌꯦꯔꯨꯝ ꯂꯩꯗ꯭ꯔꯤꯅꯦ꯫" "ꯀꯩꯒꯤ ꯂꯩꯗꯣꯏꯅꯣ? ꯑꯩꯈꯣꯏꯒꯤ ꯌꯦꯔꯨꯝ ꯀꯣꯛꯏꯗꯨꯗꯤ?" "ꯑꯩꯈꯣꯏꯒꯤ ꯌꯦꯟꯕꯤꯗꯣ ꯉꯔꯥꯡꯗꯒꯤ ꯌꯦꯔꯨꯝ ꯀꯣꯛꯇꯦꯅꯦꯍꯦ꯫ ꯑꯗꯨꯅ ꯏꯃꯥ ꯂꯩꯔꯨꯒꯦ꯫" "ꯃꯗꯨꯒꯤ ꯌꯦꯟꯕꯤꯗꯣ ꯑꯐꯕ ꯌꯦꯟꯕꯤ ꯅꯠꯇꯦ꯫ ꯏꯃꯥ, ꯃꯗꯨ ꯆꯥꯊꯣꯛꯈ꯭ꯔꯁꯦ꯫ ꯃꯃꯤꯠꯅ ꯃꯃꯤꯠ ꯌꯥꯝꯃꯤꯕ ꯂꯩꯀꯥꯏꯅ ꯀꯣꯏꯔꯤꯕ, ꯑꯗꯨꯒ ꯃꯔꯨꯝ ꯀꯣꯛꯅꯤꯗꯤ ꯈꯪꯗꯦꯅꯦ꯫" ꯀꯩꯅꯣꯅꯦꯍꯦ ꯃꯥꯅ ꯉꯥꯡꯂꯤꯁꯤꯡꯁꯤꯕꯣ? ꯀꯃꯥꯏꯅ ꯇꯧꯅꯤ ꯑꯩꯈꯣꯏ ꯂꯥꯡꯂꯦꯟꯁꯤꯗꯤ? "ꯏꯃꯥ, ꯗꯨꯀꯥꯟꯗ ꯑꯩ ꯆꯠꯂꯨꯔꯒꯦ, ꯁꯦꯟ ꯄꯤꯔꯛꯑꯣ꯫" "ꯅꯪꯅ ꯍꯩꯒꯗ꯭ꯔꯣ?" "ꯑꯩ ꯍꯩꯗꯨꯗꯤ ꯏꯃꯥ, ꯑꯩꯁꯦ ꯆꯥꯎꯔꯕꯅꯤꯅꯦ ꯏꯃꯥ꯫" "ꯍꯣꯏ, ꯍꯣꯏ, ꯍꯣꯏ, ꯏꯃꯥ ꯆꯥꯛ ꯂꯣꯏꯔꯝꯂꯒꯦ꯫ ꯑꯗꯣ ꯑꯅꯛꯄꯗꯒꯤ ꯂꯩꯔꯛꯎꯀꯣ꯫ ꯁꯦ, ꯁꯦ, ꯁꯦꯜꯁꯤꯗ ꯂꯩꯔꯦ꯫" ꯂꯥꯡꯂꯦꯟ ꯃꯃꯥꯗꯒꯤ ꯁꯦꯜꯗꯨ ꯂꯧꯗꯨꯅ ꯌꯦꯔꯨꯝ ꯂꯩꯕ ꯊꯣꯛꯈ꯭ꯔꯦ꯫ ꯂꯥꯡꯂꯦꯟ ꯗꯨꯀꯥꯟꯗ ꯌꯦꯔꯨꯝ ꯂꯩꯔꯤ꯫ ꯗꯨꯀꯥꯟ ꯐꯝꯕꯤ ꯑꯗꯨꯅ, "ꯕꯦꯝꯃ, ꯇꯥꯅꯤꯀꯣ, ꯇꯞꯅ ꯄꯨ꯫" "ꯇꯞꯅ ꯄꯨꯕ ꯌꯥꯔꯣꯏꯗ, ꯂꯝꯕꯤꯗ ꯃꯆꯥ ꯑꯃ ꯑꯣꯜꯂꯛꯇꯅ꯫" "ꯍꯩꯃꯥ, ꯍꯩꯃꯥ, ꯃꯁꯤ ꯑꯉꯥꯡꯁꯤꯗꯤ ꯋꯥ ꯖꯥꯠ ꯖꯥꯠ ꯌꯥꯝ ꯉꯥꯡꯉꯤꯅꯦꯍꯦ꯫ ꯏꯃꯥ! ꯏꯃꯥ! ꯌꯦꯔꯨꯝ ꯄꯨꯔꯛꯑꯦ! ꯑꯃꯗꯤ ꯃꯆꯥ ꯌꯥꯎꯕ ꯃꯥꯜꯂꯦ!" "ꯑꯦ, ꯀꯃꯥꯏꯅ ꯈꯪꯂꯤꯕ ꯃꯆꯥ ꯌꯥꯎꯕ ꯃꯥꯜꯂꯦ ꯍꯥꯏꯗꯤ?" "ꯄꯤ ꯄꯤꯅ ꯑꯃꯨꯛꯃꯨꯛ ꯈꯣꯡꯉꯛꯑꯦ꯫" "ꯑꯗꯨꯗꯤ ꯃꯆꯥ ꯌꯥꯎꯔꯝꯃꯅꯤ꯫ ꯑꯗꯣ ꯅꯣꯏ ꯄꯥꯕ ꯀꯧꯔꯛꯑꯣ, ꯆꯥꯛ ꯊꯤꯔꯦ ꯍꯥꯏꯌꯨ꯫" "ꯑꯦ, ꯑꯩꯈꯣꯏ ꯄꯥꯕ ꯂꯩꯕ꯭ꯔꯣ ꯉꯁꯥꯏꯗꯩ, ꯏꯃꯥ?" "ꯂꯩꯗꯨꯗꯤ, ꯃꯥꯒꯤ ꯐꯃꯨꯡꯗ ꯈꯕꯔ ꯄꯥꯔꯒ꯫" "ꯑꯗꯨꯒ ꯑꯩ ꯁꯨꯛꯀꯧ ꯀꯧꯔꯛꯇꯕ? ꯀꯧꯔꯣꯏ ꯑꯩꯁꯨ ꯑꯗꯨꯗꯤ꯫" "ꯑꯣ, ꯀꯃꯥꯏꯅ ꯇꯧꯅꯤ ꯑꯩꯗꯤ?" ꯂꯥꯡꯂꯦꯟ ꯁꯥꯎꯗꯨꯅ ꯂꯩꯈ꯭ꯔꯦ꯫ ꯃꯃꯥꯅ ꯃꯄꯥ ꯀꯧꯔꯨꯏ ꯆꯥꯛ ꯆꯥꯅꯅꯕ꯫ ꯃꯄꯥ ꯂꯥꯛꯇꯨꯅ ꯂꯥꯡꯂꯦꯟꯕꯨ ꯑꯃꯨꯛ ꯊꯦꯝꯗꯨꯅ ꯍꯔꯥꯎ ꯍꯔꯥꯎꯅ ꯆꯥꯛ ꯆꯥꯃꯤꯟꯅꯩ꯫ "ꯃꯣꯏ ꯃꯄꯥ, ꯑꯩꯈꯣꯏꯁꯦ ꯄꯥꯕ ꯏꯃꯥꯒꯤ ꯃꯅꯥꯛꯇ ꯑꯃꯨꯛꯇꯗꯤ ꯆꯠꯂꯨꯕ ꯌꯥꯕꯅꯤ꯫ ꯏꯃꯥꯒ ꯄꯥꯕꯒꯗꯣ ꯀꯩꯅꯣꯝꯃ ꯈꯜꯂꯝꯃꯅꯤ꯫ ꯁꯥꯎꯔꯤꯅꯦꯅ ꯅꯣꯡꯇ ꯆꯠꯇ꯭ꯔꯦ꯫ ꯐꯅ ꯁꯥꯎꯅꯤꯡꯉꯁꯨ ꯅꯪꯒꯤꯗꯤ ꯏꯃꯥ ꯏꯄꯥꯅꯤ꯫" "ꯆꯠꯅꯤꯡꯗꯦꯅꯦꯍꯦ ꯃꯃꯥ꯫" "ꯀꯔꯤꯒꯤ ꯆꯠꯅꯤꯡꯗ꯭ꯔꯤꯅꯣ? ꯏꯃꯥꯒ ꯄꯥꯕꯒ ꯂꯥꯞꯅꯕꯒꯤ ꯑꯋꯥꯕꯁꯦ ꯅꯨꯄꯤ ꯑꯩꯈꯣꯏꯗꯤ ꯌꯥꯝ ꯐꯖꯅ ꯈꯪꯉꯤ꯫ ꯅꯨꯄꯥ ꯅꯣꯏꯗꯤ ꯀꯩꯝꯇ ꯈꯟꯗꯕ꯭ꯔꯥ ꯀꯩꯅꯣ?" "ꯈꯪꯗꯦ, ꯁꯨꯇꯤ ꯅꯨꯃꯤꯠ ꯑꯃꯗ ꯆꯠꯂꯨꯁꯤꯀꯣ꯫" "ꯃꯆꯥꯗ ꯃꯤꯆꯪ ꯃꯤꯈꯥꯏ ꯅꯥꯏꯕꯁꯤꯡ ꯑꯗꯨꯒꯤ ꯌꯨꯝꯗ ꯆꯠꯂꯔꯣꯏ ꯍꯥꯏꯗꯨꯅꯅꯦ ꯑꯩ ꯋꯥꯁꯛꯈ꯭ꯔꯕꯅꯤ꯫ ꯑꯗꯨꯅ ꯁꯤꯔꯕ ꯐꯥꯎꯕ ꯆꯠꯂꯣꯏ꯫" "ꯑꯁ, ꯀꯃꯥꯏꯅ ꯇꯧꯅꯤ ꯃꯣꯏ ꯃꯄꯥꯁꯤꯗꯤ? ꯃꯆꯥ ꯑꯁꯤꯒ ꯅꯤꯡꯉꯥꯏ ꯆꯞ ꯍꯦꯛ ꯃꯥꯟꯅꯩ꯫" "ꯏꯃꯥ, ꯑꯩꯕꯨ ꯅꯤꯡꯉꯥꯏ ꯌꯥꯝ ꯇꯧꯕ꯭ꯔꯅꯦ?" "ꯏꯆꯥꯗꯤ ꯇꯧꯗꯦꯗ, ꯅꯣꯏ ꯄꯥꯕꯁꯤꯗꯤ ꯌꯥꯝ ꯇꯧꯏ꯫" "ꯑꯩꯈꯣꯏ ꯄꯥꯕꯁꯦ ꯑꯉꯥꯡꯅꯤ, ꯑꯗꯨꯏꯅꯦ꯫" ꯄꯨꯟꯅ ꯅꯣꯛꯏ꯫ ꯂꯥꯡꯂꯦꯟꯒꯤ ꯃꯃꯥꯒ ꯃꯄꯥꯒ ꯏꯪꯈꯣꯜ ꯃꯆꯥ ꯑꯃ ꯂꯩꯗꯨꯅ ꯌꯨꯝ ꯍꯣꯡꯂꯛꯄ ꯆꯍꯤ 6ꯃꯨꯛ ꯁꯨꯔꯦ꯫ ꯂꯥꯡꯂꯦꯟꯒꯤ ꯃꯄꯥꯒꯤ ꯃꯆꯤꯟ ꯃꯅꯥꯎ ꯑꯍꯨꯝꯅꯤ, ꯅꯨꯄꯤ ꯑꯅꯤꯅꯤ꯫ ꯂꯥꯡꯂꯦꯟꯒꯤ ꯃꯄꯥꯒꯤ ꯃꯆꯤꯟ ꯃꯅꯥꯎ ꯅꯨꯄꯥ ꯑꯍꯨꯝ, ꯅꯨꯄꯤ ꯑꯅꯤꯅꯤ꯫ ꯂꯥꯡꯂꯦꯟꯒꯤ ꯃꯄꯥꯅ ꯈꯔ ꯅꯪꯉꯤ, ꯃꯣꯏ ꯑꯇꯩꯗꯤ ꯅꯨꯡꯉꯥꯏ꯫ ꯂꯥꯡꯂꯦꯟꯒꯤ ꯃꯃꯥꯒ ꯃꯄꯥꯒ ꯂꯨꯍꯣꯡꯕꯗ ꯁꯦꯜ ꯈꯔ ꯄꯨꯊꯔꯝꯃꯤ꯫ ꯃꯌꯥꯝꯕ ꯑꯅꯤꯗꯒꯤ ꯁꯦꯜ ꯈꯔ ꯁꯣꯛꯂꯨꯏ꯫ ꯃꯗꯨ ꯁꯤꯡꯗꯕꯗꯒꯤꯁꯨ, ꯑꯗꯨꯒ ꯃꯣꯏ ꯑꯇꯩꯅ ꯃꯆꯥꯅꯨꯄꯥ ꯂꯣꯏꯅ ꯌꯥꯎꯔꯝꯃꯤ, ꯂꯥꯡꯂꯦꯟꯒꯤ ꯃꯄꯥꯒꯤꯗꯤ ꯂꯥꯡꯂꯦꯟ ꯈꯛꯇꯅꯤ꯫ ꯑꯗꯨꯅ ꯃꯃꯥꯒ ꯃꯄꯥꯒꯅ ꯅꯨꯄꯥ ꯄꯣꯛꯇꯦ, ꯅꯨꯄꯤ ꯄꯣꯛꯏ ꯍꯥꯏꯗꯨꯅ ꯂꯥꯡꯂꯦꯟꯒꯤ ꯃꯃꯥꯗ ꯊꯤꯅ ꯇꯧꯕꯒ, ꯂꯥꯡꯂꯦꯟꯒꯤ ꯃꯄꯥꯅ ꯃꯥꯒꯤ ꯏꯪꯈꯣꯜ ꯁꯔꯨꯛ ꯌꯣꯟꯊꯣꯛꯂꯝꯂꯒ, ꯃꯌꯥꯝꯕ ꯑꯅꯤꯒꯤ ꯁꯦꯜ ꯁꯤꯟꯗꯣꯛꯂꯝꯂꯒ ꯃꯐꯝ ꯑꯁꯤꯗ ꯂꯥꯛꯈꯤꯕꯅꯤ꯫ ꯆꯍꯤ ꯈꯔ ꯍꯧꯈ꯭ꯔꯦ, ꯂꯥꯡꯂꯦꯟ ꯆꯍꯤ 14, 15 ꯁꯨꯔꯦ꯫ ꯃꯃꯥꯅ ꯍꯧꯖꯤꯛꯁꯨ ꯁ꯭ꯀꯨꯜꯗ ꯊꯤꯟꯗꯣꯛ ꯊꯤꯟꯖꯤꯟ ꯇꯧꯔꯤ꯫ ꯂꯥꯡꯂꯦꯟ ꯂꯥꯏꯔꯤꯛ ꯂꯥꯏꯁꯨ ꯐꯕ ꯈꯛꯇ ꯅꯠꯇꯅ ꯃꯁꯛ ꯃꯇꯧꯁꯨ ꯌꯥꯝꯅ ꯐꯖꯩ, ꯌꯦꯡꯕꯁꯨ ꯌꯥꯝꯅ ꯅꯨꯡꯉꯥꯏ꯫ "ꯀꯔꯥꯏ ꯆꯠꯈ꯭ꯔꯒꯦꯅꯦꯍꯦ ꯑꯩꯒꯤ ꯐꯨꯔꯤꯠꯇꯨꯕꯣ? ꯉꯁꯥꯏꯕꯨ ꯑꯩꯅ ꯊꯅꯝꯕꯗꯨꯕꯨ ꯀꯗꯥꯏꯗ ꯂꯩꯈ꯭ꯔꯒꯦꯅꯦꯍꯦ? ꯊꯕꯛꯀ ꯅꯪꯗꯕ ꯇꯥꯔꯦ ꯇꯧꯔꯤꯁꯦ꯫ ꯍꯣꯏ, ꯃꯃꯥ, ꯇꯥꯔꯤꯕ꯭ꯔꯥꯅꯦꯍꯦ? ꯑꯩꯅ ꯊꯕꯛ ꯆꯠꯄꯗ ꯍꯦꯛ ꯍꯦꯛ ꯂꯤꯠꯅꯕ ꯐꯨꯔꯤꯠ ꯑꯉꯧꯕꯗꯣ ꯎ ꯂꯥꯛꯄ꯭ꯔꯅꯦ ꯅꯣꯏꯕꯣ? ꯑꯩꯕꯨ ꯉꯔꯥꯡ ꯁꯨꯔꯒ ꯍꯥꯟꯅꯒꯤ ꯃꯐꯝꯗ ꯊꯅꯝꯗꯥꯏꯅꯦ?" "ꯍꯣꯏꯅꯦ, ꯑꯩꯅ ꯂꯤꯠꯀꯦꯅ ꯂꯧꯊꯣꯛꯑꯒ ꯊꯅꯝꯂꯕꯅꯤꯅꯦꯍꯦ꯫" "ꯁꯣꯏꯗ꯭ꯔꯦ꯫ ꯂꯥꯡꯂꯦꯟ! ꯂꯥꯡꯂꯦꯟ! ꯅꯪ ꯅꯄꯥꯒꯤ ꯐꯨꯔꯤꯠ ꯂꯤꯠꯄ꯭ꯔꯣ?" "ꯀꯔꯤꯅꯣ ꯂꯥꯡꯂꯦꯟꯗ ꯍꯪꯂꯤꯗꯨꯕꯣ? ꯍꯧꯖꯤꯛꯇ ꯋꯥꯈꯜ ꯂꯥꯛꯑꯦ꯫ ꯂꯥꯡꯂꯦꯟ! ꯂꯥꯡꯂꯦꯟ! ꯍꯩꯃꯥ, ꯇꯧꯔꯤꯁꯤ ꯌꯦꯡꯉꯨꯅꯦꯍꯦ꯫ ꯊꯕꯛ ꯆꯠꯀꯦꯅ ꯂꯧꯊꯣꯛꯑꯝꯕꯅꯤꯅꯦꯍꯦ꯫ ꯑꯗꯨꯒ ꯃꯥꯅ ꯂꯤꯠꯁꯤꯜꯂꯒ ꯐꯃꯨꯡ ꯑꯁꯤꯗ ꯂꯥꯏꯔꯤꯛ ꯄꯥꯔꯤꯅꯦ ꯇꯧꯔꯤꯁꯦ꯫ ꯐꯨꯔꯤꯠ ꯑꯁꯦ ꯂꯣꯏꯅ ꯁꯨꯞꯂꯦꯅꯦꯍꯦ꯫ ꯑꯩꯗꯤ ꯀꯔꯤ ꯂꯤꯠꯀꯅꯤ? ꯂꯥꯡꯂꯦꯟ, ꯅꯪꯅ ꯏꯄꯥꯒꯤ ꯐꯨꯔꯤꯠ ꯄꯥꯝꯕꯁꯤꯗꯤ ꯑꯣꯟꯊꯣꯛꯅ ꯄꯥꯝꯃꯤꯗꯀꯣ꯫ ꯕꯥꯕꯥ, ꯂꯤꯠꯄ ꯌꯥꯝ ꯅꯨꯡꯉꯥꯏꯌꯦ꯫" "ꯂꯥꯡꯂꯦꯟ, ꯅꯪꯕꯨ ꯅꯄꯥꯒꯤ ꯐꯨꯔꯤꯠꯁꯦ ꯅꯠꯇ꯭ꯔꯕꯗꯤ ꯑꯝꯇ ꯂꯩꯇ꯭ꯔꯕ꯭ꯔꯣ? ꯀꯔꯤ ꯂꯤꯠꯂꯒ ꯆꯠꯇꯧꯔꯤꯒꯦ ꯅꯄꯥꯁꯤꯕꯣ?" "ꯄꯥꯕꯒꯤ ꯐꯨꯔꯤꯠ ꯃꯌꯥꯝ ꯂꯩꯗꯨꯗꯤ꯫ ꯄꯥꯕꯒꯤꯁꯦ ꯂꯤꯠꯄ ꯌꯥꯝ ꯅꯨꯡꯉꯥꯏꯌꯦ꯫" "ꯃꯊꯪꯗꯤ ꯅꯪꯒꯤ ꯐꯤꯔꯣꯜꯁꯦ ꯅꯨꯄꯥꯒꯤ ꯉꯥꯛꯇ ꯑꯣꯏꯅ ꯂꯩꯕꯤꯔꯅꯤ꯫ ꯌꯥꯔꯦꯁꯦ, ꯑꯩ ꯊꯦꯡꯉꯦ, ꯑꯔꯩꯕ ꯑꯃ ꯄꯤꯔꯛꯑꯣ꯫" "ꯅꯪꯁꯤꯗꯤꯀꯣ ꯏꯕꯦꯝꯃ꯫" ꯃꯄꯥ ꯊꯕꯛ ꯆꯠꯈ꯭ꯔꯦ꯫ ꯂꯩꯀꯥꯏꯒꯤ ꯅꯨꯄꯤ ꯃꯆꯥ, ꯅꯨꯄꯥ ꯃꯆꯥꯁꯤꯡꯅ ꯂꯥꯡꯂꯦꯟꯕꯨ ꯇꯤꯟꯅꯅꯤꯡꯕꯅ ꯍꯦꯛ ꯍꯦꯛ ꯂꯥꯛꯇꯨꯅ ꯄꯨꯜꯂꯤ꯫ ꯂꯥꯡꯂꯦꯟꯗꯤ ꯃꯄꯥꯟ ꯀꯌꯥ ꯊꯣꯛꯍꯟꯗꯦ꯫ ꯄꯥꯈꯪ ꯃꯆꯥꯁꯤꯡꯅꯁꯨ ꯂꯥꯡꯂꯦꯟꯕꯨ ꯄꯥꯝꯖꯩ, ꯑꯗꯨꯕꯨ ꯂꯥꯡꯂꯦꯟꯒꯤ ꯃꯃꯥꯒ ꯃꯄꯥꯒ ꯀꯤꯕꯅ ꯂꯥꯡꯂꯦꯟꯅ ꯃꯄꯥꯟ ꯀꯌꯥ ꯊꯣꯛꯍꯟꯗꯕꯒ ꯅꯨꯄꯥ ꯅꯍꯥꯁꯤꯡ ꯑꯗꯨ ꯎꯄꯥꯏ ꯂꯩꯔꯝꯗꯦ꯫ ꯑꯗꯨꯕꯨ ꯂꯥꯡꯂꯦꯟꯒꯤ ꯁ꯭ꯀꯨꯜꯗ ꯊꯣꯝꯕ ꯀꯧꯕ ꯅꯨꯄꯥ ꯑꯃꯗꯤ ꯂꯥꯡꯂꯦꯟꯕꯨ ꯊꯃꯣꯏ ꯁꯦꯡꯅ ꯅꯨꯡꯁꯤꯖꯔꯝꯃꯤ꯫ ꯂꯥꯡꯂꯦꯟꯗ ꯁꯦꯟꯅꯔꯤꯉꯩ ꯊꯣꯝꯕ ꯂꯥꯏꯔꯤꯛ ꯀꯥ ꯍꯦꯟꯅ ꯍꯩꯍꯧꯔꯝꯗꯦ꯫ "ꯑꯁ, ꯁ꯭ꯀꯨꯜ ꯆꯠꯇꯣꯏꯁꯦ ꯇꯟꯈ꯭ꯔꯦꯗꯀꯣ꯫ ꯏꯃꯥ! ꯏꯃꯥ! ꯑꯩ ꯉꯁꯤ ꯁ꯭ꯀꯨꯜ ꯆꯠꯂꯔꯣꯏꯒꯦ꯫" ꯊꯣꯝꯕꯒꯤ ꯃꯃꯥꯅ, "ꯀꯔꯤꯒꯤꯅꯣ ꯊꯣꯝꯕ? ꯁꯨꯇꯤ ꯊꯥꯕ꯭ꯔꯣ ꯉꯁꯤ?" "ꯂꯩꯇꯦꯗ ꯏꯃꯥ, ꯁꯨꯇꯤꯗꯤ ꯑꯝꯇ ꯂꯩꯇꯦ꯫ ꯑꯩꯒꯤꯗꯤ ꯁꯨꯇꯤ ꯂꯩꯌꯦꯕ꯫" "ꯀꯔꯤꯅꯣ ꯅꯪꯅ ꯉꯥꯡꯂꯤꯗꯨꯕꯣ? ꯅꯪꯒꯤ ꯁꯨꯇꯤ ꯍꯥꯏꯕꯕꯨ ꯀꯩꯅꯣ? ꯂꯝ ꯍꯦꯟꯒꯅꯨꯀꯣ ꯊꯣꯝꯕ꯫" "ꯏꯃꯥ, ꯑꯩ ꯍꯛꯆꯥꯡ ꯌꯥꯝ ꯅꯨꯡꯉꯥꯏꯇꯤꯌꯦ, ꯑꯗꯨꯏꯅꯦ꯫" "ꯍꯥꯏ, ꯅꯒꯨꯟ ꯈꯪꯉꯤ ꯊꯣꯝꯕ꯫ ꯅꯪꯅꯦ, ꯅꯄꯥꯗ ꯇꯥꯛꯊꯣꯛꯆꯅꯤꯀꯣ꯫" "ꯇꯟꯈ꯭ꯔꯦꯗ, ꯂꯥꯡꯂꯦꯟ ꯁ꯭ꯀꯨꯜ ꯂꯥꯛꯑꯗꯤ ꯐꯕ꯫ ꯉꯔꯥꯡꯁꯨ ꯀꯥꯔꯛꯇꯦ, ꯀꯩꯗꯧꯔꯖꯥꯠꯅꯣꯁꯨ ꯈꯪꯗꯦ꯫ ꯃꯃꯥꯟꯅꯕꯤꯗꯨꯅ ꯉꯁꯤꯁꯨ ꯂꯥꯛꯑꯣꯏ ꯍꯥꯏ꯫ ꯁꯤꯕꯨ ꯆꯨꯝꯂꯗꯤ ꯇꯟꯈ꯭ꯔꯦꯗ ꯁ꯭ꯀꯨꯜ ꯆꯠꯄ꯫" ꯊꯣꯝꯕ ꯇꯟꯅ ꯇꯟꯅ ꯁ꯭ꯀꯨꯜ ꯆꯠꯈꯤ꯫ ꯂꯥꯡꯂꯦꯟ ꯉꯔꯥꯡꯒ ꯉꯁꯤꯒ ꯁꯨꯇꯤ ꯂꯧꯏ ꯃꯥꯒꯤ ꯃꯈꯣꯡ ꯁꯣꯛꯄꯗꯒꯤ꯫ ꯁ꯭ꯀꯨꯜꯒꯤ ꯃꯇꯝ ꯂꯣꯏꯔꯗꯨꯅ ꯃꯃꯥꯟꯅꯕꯤꯁꯤꯡ ꯂꯥꯡꯂꯦꯟꯒꯤ ꯌꯨꯝꯗ ꯂꯥꯛꯏ ꯁꯤꯡꯖꯨ ꯕꯣꯔꯥ ꯄꯨꯗꯨꯅ꯫ ꯂꯥꯡꯂꯦꯟꯅ, "ꯃꯁꯤꯒꯤ ꯁꯤꯡꯖꯨꯁꯦ ꯏꯁꯧ ꯌꯥꯝꯅ ꯂꯥꯡꯕꯤ ꯍꯅꯨꯕꯤꯗꯒꯤ ꯂꯩꯔꯛꯄ ꯁꯣꯏꯗꯅ ꯑꯣꯏꯔꯝꯒꯅꯤꯅꯦ꯫" ꯃꯃꯥꯟꯅꯕꯤꯁꯤꯡ ꯑꯗꯨꯅ, "ꯑꯦ, ꯅꯪꯗꯤ ꯀꯃꯥꯏ ꯈꯪꯉꯤꯕ ꯂꯥꯡꯂꯦꯟ?" "ꯃꯣꯔꯣꯛꯁꯦ ꯏꯁꯧ ꯌꯥꯝꯅ ꯂꯥꯡꯉꯦꯕ ꯄꯨꯛ ꯃꯅꯨꯡꯗ꯫" "ꯆꯨꯝꯃꯦ, ꯑꯩꯈꯣꯏ ꯁ꯭ꯀꯨꯜ ꯃꯅꯥꯛꯀꯤ ꯏꯅꯦ ꯃꯦꯝꯃꯒꯤꯅꯦ, ꯏꯁꯧ ꯌꯥꯝꯅ ꯂꯥꯡꯕꯤ ꯑꯍꯜꯗꯣ꯫" "ꯑꯗꯨꯒꯤ ꯏꯅꯦꯗꯣ ꯏꯁꯧꯗꯤ ꯐꯖꯅ ꯂꯥꯡꯕꯅꯤꯍꯦ, ꯑꯗꯣ ꯁꯤꯡꯖꯨꯗꯤ ꯌꯥꯝ ꯍꯥꯎꯕꯅꯤ꯫ ꯑꯗꯣ ꯂꯥꯡꯂꯦꯟ, ꯋꯥ ꯑꯃ ꯍꯥꯏꯕꯤꯌꯨꯔꯥ? ꯅꯣꯏ ꯏꯃꯥ ꯄꯥꯕ ꯍꯣꯏ ꯉꯁꯤ ꯂꯩꯇꯕ꯭ꯔꯣ?" "ꯀꯅꯥꯝ ꯂꯩꯇꯤꯌꯦ, ꯀꯩꯗꯧꯁꯦ ꯍꯥꯏꯅꯣ? ꯃꯤ ꯐꯨꯁꯦ ꯍꯥꯏꯔꯣ?" "ꯅꯠꯇꯦꯍꯦ, ꯃꯥꯏ ꯍꯧꯅꯕꯤꯁꯦ ꯍꯧꯔꯛꯑꯗꯧꯅꯤ꯫ ꯑꯣ, ꯑꯗꯨꯕꯨꯔꯣ, ꯅꯪꯅ ꯁ꯭ꯀꯨꯜ ꯂꯥꯛꯇꯕꯗ ꯃꯤ ꯌꯥꯝꯅ ꯋꯥꯅꯕ, ꯃꯌꯥꯝ ꯋꯥꯅꯕꯗꯨꯗꯅꯦ, ꯈ꯭ꯋꯥꯏꯗꯒꯤ ꯍꯦꯟꯅ ꯋꯥꯕ ꯑꯃ ꯌꯥꯎꯕ꯫" "ꯀꯩꯒꯤ ꯋꯥꯔꯤꯕ ꯃꯣꯏꯗꯤ? ꯑꯩꯅ ꯃꯣꯏꯗ ꯀꯩꯗꯧꯔꯗꯅ? ꯀꯅꯥꯅꯣ ꯈ꯭ꯋꯥꯏꯗꯩ ꯋꯥꯏꯗꯣ?" "ꯀꯅꯥ ꯑꯣꯏꯅꯤ? ꯊꯣꯝꯕꯁꯇꯣ꯫" "ꯑꯦ, ꯑꯄꯪꯕ ꯃꯥꯟꯕꯗꯨꯔꯣ? ꯏꯅꯣꯏ ꯅꯣꯏꯕ, ꯏꯀꯥꯏ ꯌꯥꯝ ꯈꯪꯗꯕꯗꯣ? ꯃꯥꯅ ꯋꯥꯔꯤꯗꯨꯗꯤ ꯅꯣꯏꯃꯟꯕꯩꯅꯤꯍꯦ꯫" ꯃꯌꯥꯝ ꯄꯨꯟꯅ ꯅꯣꯛꯏ꯫ ꯃꯃꯥꯟꯅꯕꯤ ꯑꯗꯨꯅ, "ꯊꯣꯝꯕꯅ ꯀ꯭ꯂꯥꯁ ꯑꯅꯤꯔꯛ ꯍꯟꯖꯤꯜꯂꯤꯁꯦ ꯂꯥꯡꯂꯦꯟ, ꯅꯪꯒ ꯃꯥꯟꯅꯅꯕꯅꯦ꯫" "ꯅꯠꯇꯦꯍꯦ, ꯑꯗꯨꯁꯨ ꯅꯣꯏꯃꯟꯕꯩꯅꯤ꯫" "ꯂꯥꯡꯂꯦꯟꯒ ꯋꯥꯔꯤ ꯁꯥꯟꯅꯕꯁꯤꯗꯤꯅꯦ, ꯃꯤꯅ ꯂꯨꯅ ꯍꯥꯏꯔꯤꯕ ꯋꯥꯀꯁꯦ ꯐꯥꯒꯤ ꯂꯣꯏ ꯇꯥꯍꯜꯂꯤ꯫ ꯊꯣꯝꯕꯅ ꯂꯥꯡꯂꯦꯟ ꯌꯥꯝ ꯅꯨꯡꯁꯤꯕꯅꯤꯀꯣ, ꯑꯗꯨꯒꯤꯅꯤ꯫ ꯑꯗꯨꯗꯤ ꯁꯤꯡꯖꯨ ꯕꯣꯔꯥꯁꯦ ꯁ꯭ꯋꯥꯏꯗ ꯆꯥꯕ ꯂꯣꯏꯁꯤꯜꯂꯁꯤꯔꯥ?" ꯑꯁ, ꯑꯃꯨꯛ ꯁꯥꯎꯔꯛꯑꯦꯕ꯫ ꯍꯣꯏꯁꯦ, ꯁꯤꯒꯨꯝꯕ ꯋꯥꯔꯤꯁꯦ ꯑꯃꯠꯇ ꯍꯦꯛ ꯁꯥꯟꯅꯔꯔꯣꯏꯁꯦ꯫ ꯑꯇꯣꯞꯄ ꯑꯣꯏꯅ ꯁꯥꯟꯅꯔꯁꯦ꯫ ꯁꯥꯎꯔꯅꯨꯋꯣ, ꯏꯇꯥ ꯂꯥꯡꯂꯦꯟ ꯐꯖꯕꯤ꯫ ꯑꯗꯣ ꯂꯥꯡꯂꯦꯟ, ꯅꯪꯒꯤ ꯈꯣꯡꯗꯣ ꯀꯃꯥꯏ ꯂꯩꯊꯦꯛꯏꯅꯣ?" "ꯑꯩꯈꯣꯏ ꯏꯃꯥꯅ ꯐꯨꯒꯦꯅ ꯇꯥꯟꯅꯕ, ꯑꯩꯅ ꯆꯦꯟꯕꯗ ꯇꯨꯁꯤꯜꯂꯤꯕ꯫" "ꯑꯦ, ꯏꯃꯥꯅ ꯀꯩꯒꯤ ꯐꯨꯒꯦ ꯇꯧꯔꯤꯕ ꯅꯪꯗꯤ?" "ꯑꯩꯅꯅꯦ, ꯑꯩꯈꯣꯏ ꯃꯥꯒꯤ ꯃꯈꯨꯠꯇ ꯀꯩꯅꯣꯝ ꯄꯤꯒꯦ ꯍꯥꯏꯔꯒꯅꯦ, ꯑꯉꯥꯡ ꯆꯥꯕꯤ ꯇꯤꯟꯗꯣ ꯄꯤꯁꯤꯟꯕꯒꯤ ꯏꯃꯥꯅ ꯐꯨꯒꯦꯅ ꯇꯥꯟꯅꯔꯛꯄꯗ ꯆꯦꯟꯕꯗꯅꯦꯃꯦ꯫" ꯃꯌꯥꯝ ꯄꯨꯟꯅ ꯅꯣꯛꯏ꯫ ꯂꯥꯡꯂꯦꯟꯒꯤ ꯏꯆꯝ ꯆꯝꯕ, ꯅꯨꯄꯥ ꯅꯍꯥꯒꯤ ꯏꯊꯛ ꯏꯔꯥꯡ ꯌꯥꯎꯗꯕ, ꯂꯥꯏꯔꯤꯛ ꯂꯥꯏꯁꯨ ꯐꯕ, ꯏꯆꯝ ꯆꯝꯕ ꯃꯉꯥꯎ ꯊꯤꯖꯕꯗ ꯈꯨꯜ ꯂꯩꯀꯥꯏ ꯑꯃꯗꯤ ꯁ꯭ꯀꯨꯜꯗ ꯃꯃꯤꯡ ꯆꯠꯂꯝꯃꯤ꯫ ꯃꯤꯁꯤꯡꯅꯁꯨ ꯌꯥꯝꯅ ꯅꯨꯡꯁꯤꯅꯔꯝꯃꯤ꯫ ꯑꯁꯨꯝꯅ ꯁꯨꯝ ꯍꯧꯈꯤꯕꯅ ꯂꯥꯡꯂꯦꯟꯅ ꯀ꯭ꯂꯥꯁ 12 ꯀꯥꯕ ꯆꯍꯤ ꯑꯗꯨꯅꯤ꯫ ꯌꯥꯝꯅ ꯊꯥꯖꯗꯕ, ꯂꯥꯏꯕꯛ ꯊꯤꯕ, ꯈꯨꯗꯣꯡꯊꯤꯕ ꯊꯧꯗꯣꯛ ꯑꯃꯗ ꯂꯥꯡꯂꯦꯟꯒꯤ ꯃꯄꯥ ꯑꯦꯛꯁꯤꯗꯦꯟ ꯑꯃꯗ ꯁꯤꯈꯤꯔꯝꯃꯤ꯫ ꯃꯄꯥ ꯂꯩꯈꯤꯗ꯭ꯔꯕ ꯃꯇꯨꯡꯗꯗꯤ ꯂꯥꯡꯂꯦꯟ ꯋꯥ ꯀꯌꯥ ꯉꯥꯡꯈꯤꯗ꯭ꯔꯦ꯫ ꯏꯔꯥꯡ ꯂꯥꯡꯖꯕ, ꯅꯨꯡꯁꯤꯕ ꯃꯇꯧꯁꯨ ꯂꯣꯏꯅ ꯃꯥꯡꯈ꯭ꯔꯦ꯫ ꯃꯃꯥꯁꯨ ꯑꯉꯥꯎꯕꯤ ꯑꯃꯒꯨꯝꯅ, ꯊꯋꯥꯏ ꯌꯥꯎꯗ꯭ꯔꯕ ꯍꯛꯆꯥꯡ ꯑꯃꯒꯨꯝꯅ ꯍꯤꯡꯂꯝꯃꯤ꯫ ꯃꯤꯀꯨꯞ ꯈꯨꯗꯤꯡ ꯃꯃꯥ ꯃꯆꯥꯅ ꯀꯞꯄꯗꯨ ꯌꯦꯡꯕ ꯉꯝꯗꯕꯗꯒꯤ ꯃꯄꯥꯝꯒꯤ ꯃꯤꯁꯤꯡꯅ ꯂꯧꯕ ꯂꯥꯛꯂꯝꯃꯤ꯫ ꯑꯗꯨꯕꯨ ꯃꯃꯥꯅ ꯌꯥꯔꯝꯗꯦ꯫ ꯂꯥꯡꯂꯦꯟꯒꯤ ꯃꯄꯥꯅ ꯅꯨꯡꯁꯤꯅ ꯁꯥꯖꯔꯝꯕ ꯌꯨꯝꯅꯤ ꯍꯥꯏꯗꯨꯅ꯫ ꯊꯣꯝꯕꯅ ꯂꯥꯡꯂꯦꯟꯒꯤ ꯃꯃꯥꯟꯅꯕꯤ ꯑꯃꯗ, "ꯁꯤꯂꯥ, ꯅꯪ ꯂꯥꯡꯂꯦꯟ ꯍꯣꯏꯗ ꯆꯠꯇ꯭ꯔꯕꯣ?" "ꯆꯠꯂꯨꯏꯌꯦ ꯊꯣꯝꯕ, ꯂꯥꯡꯂꯦꯟꯒ ꯏꯃꯥꯒꯗꯣ ꯌꯦꯡꯕ ꯉꯝꯗꯦꯗ꯫ ꯂꯥꯡꯂꯦꯟꯗꯣ ꯋꯥꯒ ꯀꯌꯥ ꯉꯥꯡꯈꯤꯗ꯭ꯔꯦ꯫ ꯃꯥꯒꯤ ꯅꯨꯡꯁꯤꯕ ꯃꯤꯅꯣꯛ ꯃꯆꯦꯠ ꯑꯃꯠꯇ ꯎꯈꯤꯗ꯭ꯔꯦ꯫ ꯌꯥꯝ ꯅꯨꯡꯉꯥꯏꯇꯦ ꯊꯣꯝꯕ꯫" "ꯑꯦ, ꯅꯪ ꯀꯞꯄꯤꯔꯣ ꯊꯣꯝꯕ?" "ꯀꯞꯇꯦꯗ, ꯁꯤꯗꯤ ꯄꯤꯅꯦ꯫" "ꯄꯤꯗꯣ ꯀꯞꯄꯒꯤ ꯅꯠꯇ꯭ꯔꯣ?" "ꯍꯥ? ꯀꯞꯄꯩꯔꯣ ꯄꯤ ꯇꯥꯏꯁꯦ? ꯌꯥꯝ ꯊꯥꯖꯗꯦ ꯁꯤꯂꯥ꯫" "ꯂꯥꯡꯂꯦꯟꯁꯦ ꯊꯣꯝꯕꯅ ꯌꯥꯝꯅ ꯅꯨꯡꯁꯤꯕ ꯃꯥꯜꯂꯦ꯫ ꯑꯗꯣ ꯊꯣꯝꯕ, ꯂꯥꯡꯂꯦꯟꯗꯣ ꯂꯥꯏꯔꯤꯛ ꯇꯝꯕ ꯇꯣꯛꯈꯤꯗꯧꯕ ꯃꯥꯜꯂꯦ꯫ ꯈꯪꯗꯦꯗ, ꯌꯥꯝ ꯅꯨꯡꯉꯥꯏꯇꯦ꯫" "ꯂꯥꯡꯂꯦꯟꯅ ꯂꯥꯏꯔꯤꯛ ꯇꯝꯕ ꯇꯣꯛꯈ꯭ꯔꯗꯤ ꯑꯩꯁꯨ ꯇꯣꯛꯀꯅꯤ꯫ ꯑꯗꯣ ꯁꯤꯂꯥ, ꯍꯌꯦꯡ ꯂꯥꯡꯂꯦꯟ ꯍꯣꯏꯗ ꯆꯠꯂꯨꯁꯤꯔꯥ? ꯑꯩ ꯂꯥꯡꯂꯦꯟ ꯌꯥꯝ ꯎꯅꯤꯡꯉꯦ꯫ ꯃꯥ ꯎꯗꯕꯗ ꯄꯨꯟꯁꯤꯁꯦ ꯐꯥꯒꯤ ꯌꯥꯝ ꯃꯥꯜꯂꯦ꯫" "ꯍꯌꯦꯡꯗꯤ ꯐꯔꯛ ꯇꯥꯅꯤꯌꯦ ꯊꯣꯝꯕ꯫ ꯍꯌꯦꯡꯒꯤ ꯃꯊꯪꯒꯨꯝꯕꯗ ꯆꯠꯄ ꯌꯥꯕ꯭ꯔꯥ ꯌꯦꯡꯁꯦ꯫" "ꯍꯌꯦꯡ ꯀꯩꯒꯤ ꯌꯥꯗ꯭ꯔꯤꯅꯣ ꯁꯤꯂꯥ? ꯌꯥꯔꯒꯗꯤ ꯍꯌꯦꯡ ꯑꯃꯨꯛꯇ ꯆꯠꯃꯤꯟꯅꯧꯁꯦ꯫" "ꯍꯌꯦꯡꯗꯤ ꯑꯩ ꯌꯥꯔꯣꯏ ꯍꯥꯏꯕ ꯊꯣꯝꯕ꯫" ꯊꯣꯝꯕ ꯂꯥꯡꯂꯦꯟ ꯎꯅꯤꯡꯕꯅ ꯅꯨꯡꯁꯤꯕꯅ ꯉꯥꯎꯔꯝꯃꯤ꯫ ꯊꯣꯝꯕ ꯎꯄꯥꯏ ꯂꯩꯇꯕꯗꯒꯤ ꯃꯌꯨꯝ ꯌꯧꯕꯒ ꯃꯃꯥꯗ ꯑꯣꯏꯅ ꯅꯤꯡꯉꯥꯏ ꯇꯧꯔꯝꯃꯤ꯫ "ꯏꯃꯥ! ꯏꯃꯥ!" "ꯍꯩ, ꯍꯜꯂꯛꯂꯕ꯭ꯔꯣ ꯊꯣꯝꯕ?" "ꯍꯣꯏ ꯄꯥꯕ꯫" "ꯀꯩꯒꯤꯅꯣ ꯅꯃꯥ ꯀꯧꯔꯤꯗꯨꯕꯣ?" "ꯁꯨꯝ ꯀꯧꯕꯅꯦ ꯄꯥꯕ, ꯑꯩꯈꯣꯏ ꯃꯥꯗꯣ ꯀꯥꯏ ꯆꯠꯈ꯭ꯔꯖꯥꯠꯅꯣ?" "ꯃꯅꯤꯡꯗ ꯂꯩꯕ꯭ꯔꯥ ꯌꯦꯡꯉꯨꯆꯣ꯫" "ꯏꯄꯥꯅꯦꯅ ꯐꯠꯇꯕ ꯃꯤ ꯍꯦꯛ ꯃꯥꯜꯂꯗꯅ ꯃꯁꯛꯅꯤꯅ ꯑꯁꯨꯛ ꯌꯥꯝ ꯁꯨꯛꯇꯣꯛꯂꯒ ꯑꯗꯨꯝ ꯂꯩꯕ꯫ ꯅꯣꯡꯃꯇ ꯃꯆꯥꯗ ꯅꯨꯡꯁꯤꯅ ꯀꯧꯕ, ꯅꯨꯡꯁꯤꯅ ꯋꯥꯔꯤ ꯁꯥꯕꯁꯦ ꯌꯥꯎꯗꯦꯕ꯫ ꯑꯁꯤꯅꯅꯦ ꯇꯥꯆꯧꯒ ꯇꯌꯥꯏꯒꯅ ꯇꯣꯉꯥꯟꯅ ꯂꯣꯏ ꯆꯥꯈ꯭ꯔꯤꯁꯦ꯫ ꯏꯆꯦꯅꯒ ꯃꯌꯨꯝ ꯉꯟꯅ ꯄꯥꯟꯈ꯭ꯔꯤꯁꯦ꯫ ꯍꯌꯦꯡꯋꯥꯏ ꯑꯩꯒꯤ ꯂꯥꯡꯂꯦꯟꯗꯒ ꯊꯤꯅ ꯇꯧꯔꯛꯑꯗꯤ ꯑꯩꯁꯨ ꯇꯣꯉꯥꯟ ꯆꯥꯗꯣꯏꯅꯤ꯫ ꯏꯃꯥꯕꯨꯗꯤ ꯑꯩꯒ ꯄꯨꯟꯅꯤ꯫ ꯄꯥꯕꯗꯤ ꯃꯅꯤꯡꯒꯤ ꯁꯪꯒꯣꯏꯗ ꯆꯥꯕ ꯍꯥꯏꯕꯗꯨꯅꯤ꯫" "ꯊꯣꯝꯕ, ꯀꯩꯒꯤꯅꯣ ꯅꯪꯅ ꯃꯨꯔꯨꯝ ꯃꯨꯔꯨꯝ ꯁꯣꯜꯂꯤꯗꯨꯅ? ꯅꯪꯕꯨ ꯏꯃꯥ ꯀꯧꯈꯤꯕ꯭ꯔꯣ?" "ꯍꯣꯏ, ꯀꯧꯏ꯫ ꯀꯥꯏ ꯆꯠꯂꯨꯒꯦ ꯏꯃꯥ? ꯑꯩꯅ ꯀꯧꯏꯁꯦ ꯌꯥꯝ ꯀꯨꯏꯔꯕꯅꯤ꯫" "ꯑꯣ, ꯃꯅꯤꯡꯗ ꯂꯩꯔꯤꯉꯩꯗ ꯇꯥꯍꯧꯗ꯭ꯔꯦ ꯏꯆꯥꯅ ꯀꯧꯕꯗꯣ꯫ ꯑꯗꯣ ꯀꯔꯤꯒꯤ ꯀꯧꯔꯤꯅꯣ? ꯆꯥꯛ ꯂꯥꯝꯕ꯭ꯔꯣ ꯅꯪꯕꯣ? ꯅꯐꯤ ꯅꯔꯣꯜꯁꯨ ꯍꯣꯡꯗꯦ꯫" ꯊꯣꯝꯕꯅ ꯃꯃꯥꯗ ꯂꯥꯡꯂꯦꯟ ꯍꯣꯏꯗ ꯆꯠꯂꯨꯁꯦ ꯍꯥꯏꯗꯨꯅ ꯑꯉꯥꯡ ꯃꯆꯥꯗꯧꯅ ꯅꯤꯡꯉꯥꯏ ꯇꯧꯏ꯫ "ꯑꯣ, ꯊꯣꯝꯕ, ꯅꯪꯒꯤ ꯅꯤꯡꯉꯥꯏꯁꯤꯗꯤ ꯑꯩꯗꯤ ꯀꯃꯥꯏꯅ ꯇꯧꯅꯤ? ꯅꯄꯥ ꯇꯥꯔꯗꯤ ꯑꯃꯨꯛ ꯆꯩꯕꯤꯔꯛꯑꯅꯤ꯫" "ꯑꯗꯨꯝ ꯆꯩ ꯂꯩꯔꯁꯤꯕꯨ ꯏꯃꯥꯅ ꯄꯥꯕꯁꯦ ꯀꯥꯏꯗ ꯀꯃꯥꯏꯅ ꯈꯪꯅꯗꯅ ꯄꯥꯕꯗ ꯀꯃꯥꯏꯅ ꯂꯨꯍꯣꯡꯂꯛꯏꯅꯣ? ꯏꯄꯥꯅꯤꯅ ꯁꯨꯡꯅꯣꯛ ꯍꯦꯛ ꯅꯣꯛꯇꯕꯁꯤꯕꯣ?" "ꯀꯔꯤꯅꯣ? ꯅꯃꯥ ꯅꯆꯥꯅꯗꯨꯗ ꯑꯃꯨꯛ ꯉꯥꯡꯅꯔꯤꯗꯨꯕꯣ? ꯊꯣꯝꯕ, ꯅꯪ ꯀꯩꯗꯧꯔꯦ ꯍꯥꯏꯕꯅꯣ? ꯏꯄꯥꯗ ꯍꯥꯏꯕ ꯌꯥꯗ꯭ꯔꯣ?" "ꯑꯣ, ꯃꯣꯏ ꯂꯥꯏꯔꯤꯛ ꯇꯝꯃꯤꯟꯅꯕ ꯑꯃꯒꯤ ꯃꯄꯥꯗꯣ ꯁꯤꯔ ꯃꯥꯜꯂꯦ꯫ ꯑꯗꯨꯒꯤ ꯃꯌꯨꯝꯗ ꯆꯠꯂꯨꯁꯦꯅ ꯅꯤꯡꯉꯥꯏ ꯇꯧꯔꯤꯕ꯫" "ꯑꯣ, ꯑꯗꯨꯗꯤ ꯆꯠꯃꯤꯟꯅꯧꯆꯣꯗꯅ ꯃꯃꯥ꯫" "ꯁꯤꯕꯗꯤ ꯀꯨꯏꯔꯕꯅꯤꯗ, ꯁꯣꯔꯥꯠꯀ ꯂꯣꯏꯈ꯭ꯔꯕꯅꯤ꯫ ꯅꯨꯡꯕꯨꯗꯤ ꯅꯨꯡꯉꯥꯏꯇꯦ꯫" "ꯑꯗꯨꯗꯤ ꯅꯆꯥꯅ ꯍꯥꯏꯔꯤꯁꯦ ꯆꯠꯃꯤꯟꯅꯧꯆꯣꯗꯅ꯫ ꯊꯣꯝꯕ, ꯅꯪꯕꯨ ꯍꯥꯟꯅ ꯍꯥꯏꯕ ꯀꯩꯗꯧꯒꯦ?" "ꯑꯦ, ꯑꯩꯈꯣꯏ ꯄꯥꯕꯁꯦ ꯐꯠꯇꯕ ꯃꯥꯜꯂꯁꯨ ꯃꯕꯨꯛꯀꯥꯗꯤ ꯐꯔꯤꯕꯅꯤꯅꯦ꯫" "ꯍꯣꯏ, ꯍꯣꯏ, ꯍꯣꯏꯁꯦ, ꯍꯌꯦꯡ ꯆꯠꯂꯁꯤ꯫ ꯅꯐꯤ ꯅꯔꯣꯜꯗꯣ ꯍꯣꯡꯗꯣꯛꯎꯔꯣ ꯍꯥꯟꯅ꯫" ꯊꯣꯝꯕ ꯅꯣꯡ ꯉꯥꯟꯕꯒ ꯃꯃꯥꯒ ꯂꯥꯡꯂꯦꯟꯒꯤ ꯌꯨꯝ ꯊꯤꯗꯨꯅ ꯂꯥꯛꯂꯝꯃꯤ꯫ ꯃꯊꯃꯣꯏ ꯀꯥꯏꯔꯕ ꯂꯥꯡꯂꯦꯟ ꯃꯃꯥ ꯃꯆꯥꯗꯨ ꯅꯣꯛꯄ ꯁꯥꯗꯨꯅ ꯃꯃꯥ ꯃꯆꯥꯕꯨ ꯊꯦꯝꯅꯔꯤ꯫ ꯊꯣꯝꯕ ꯃꯃꯥ ꯃꯆꯥ ꯊꯣꯡꯒꯥꯜꯗꯒꯤ ꯆꯪꯂꯛꯂꯦ꯫ ꯈꯨꯜ ꯂꯩꯀꯥꯏꯒꯤ ꯃꯤꯁꯤꯡꯁꯨ ꯂꯩꯔꯝꯃꯤ꯫ ꯊꯣꯝꯕ ꯃꯃꯥ ꯃꯆꯥꯁꯨ ꯃꯤꯁꯤꯡ ꯑꯗꯨꯒꯤ ꯃꯔꯛꯇ ꯐꯝꯗꯨꯅ ꯂꯥꯡꯂꯦꯟ ꯃꯃꯥ ꯃꯆꯥꯒꯤ ꯑꯋꯥꯕꯗ ꯁꯔꯨꯛ ꯌꯥꯗꯨꯅ ꯐꯝꯂꯤ꯫ ꯊꯣꯝꯕꯗꯤ ꯂꯥꯡꯂꯦꯟꯒꯤ ꯐꯤꯕꯝ ꯀꯥꯏꯔꯕ ꯃꯥꯏꯊꯣꯡ ꯑꯗꯨꯗ ꯅꯣꯛꯄ ꯁꯥꯅ ꯑꯔꯥꯛꯄ ꯃꯤꯁꯤꯡꯒꯤ ꯆꯥ ꯍꯩꯗꯨꯅ ꯌꯦꯜꯂꯤ꯫ ꯂꯩꯀꯥꯏꯒꯤ ꯃꯃꯥꯟꯅꯕꯤ ꯃꯆꯦꯁꯤꯡꯒ ꯊꯣꯝꯕ ꯂꯥꯡꯂꯦꯟ ꯍꯦꯛ ꯎꯕꯒ ꯃꯄꯤ ꯇꯥꯈꯤꯕ ꯈꯪꯍꯧꯗꯦ꯫ ꯂꯥꯡꯂꯦꯟꯗ ꯋꯥꯔꯤ ꯁꯥꯕ ꯉꯝꯖꯗ꯭ꯔꯕꯁꯨ ꯃꯤꯠ ꯀꯨꯞꯇꯅ ꯌꯦꯡꯂꯗꯨꯅ ꯃꯄꯤ ꯁꯤꯟꯊꯕꯗꯤ ꯂꯦꯞꯇꯦ꯫ ꯉꯥꯏꯍꯥꯛ ꯐꯝꯂꯝꯂꯒ ꯊꯣꯝꯕ ꯃꯃꯥ ꯃꯆꯥꯁꯨ ꯍꯜꯂꯛꯂꯦ꯫ "ꯏꯃꯥ, ꯍꯌꯦꯡꯁꯨ ꯂꯥꯛꯁꯤꯔꯥ?" "ꯑꯦ, ꯅꯪ ꯂꯩꯒꯦ ꯂꯩꯍꯧꯔꯣꯗꯅ꯫" "ꯑꯁꯦꯡꯕꯩꯔꯣ ꯏꯃꯥ?" "ꯍꯩꯃꯥ, ꯃꯁꯤ ꯂꯩꯅꯤꯡꯉꯤ ꯃꯥꯜꯂꯦꯅꯦꯍꯦ꯫" "ꯏꯃꯥ, ꯅꯨꯡꯁꯤꯗ꯭ꯔꯣ ꯃꯆꯥꯅꯨꯄꯤ ꯂꯥꯡꯂꯦꯟꯗꯣ? ꯑꯩ ꯄꯤ ꯇꯥꯈꯤꯕ ꯈꯪꯍꯧꯗꯦ꯫ ꯑꯩꯒꯤ ꯏꯄꯥꯅ ꯁꯤꯔꯝꯕ ꯑꯣꯏꯔꯝꯂꯗꯤ ꯑꯩꯁꯨ ꯀꯌꯥꯝ ꯀꯞꯀꯅꯤ, ꯀꯌꯥꯝ ꯋꯥꯒꯅꯤ ꯏꯃꯥ꯫ ꯑꯁ, ꯄꯤ ꯑꯃꯨꯛ ꯇꯥꯔꯦꯅꯦ꯫ ꯍꯩ, ꯍꯩ ꯍꯩꯗꯦꯅꯦꯍꯦ꯫ ꯀꯞꯄꯤ ꯃꯥꯜꯂꯦꯅꯦꯍꯦ꯫ ꯑꯩꯗꯤ ꯀꯃꯥꯏꯅ ꯇꯧꯅꯤ ꯑꯩꯒꯤ ꯏꯆꯥꯅꯨꯄꯥꯁꯤꯗꯤ?" "ꯌꯨꯝ ꯌꯧꯔꯦꯀꯣ ꯊꯣꯝꯕ, ꯅꯄꯥꯅ ꯎꯈ꯭ꯔꯕꯗꯤ ꯑꯅꯤꯔꯛ ꯀꯞꯆꯖꯅꯤ꯫ ꯃꯁꯤ ꯏꯔꯥꯡ ꯑꯃꯁꯨ ꯌꯥꯎꯔꯤ꯫" ꯊꯣꯝꯕ ꯃꯥꯒꯤ ꯀꯥꯗ ꯆꯪꯈ꯭ꯔꯦ꯫ ꯊꯣꯝꯕ ꯂꯥꯡꯂꯦꯟꯒꯤ ꯈꯟꯕꯗ ꯌꯥꯝꯅ ꯋꯥꯔꯝꯃꯤ꯫ ꯃꯅꯥꯛꯇ ꯂꯩꯗꯨꯅ ꯂꯥꯡꯂꯦꯟꯕꯨ ꯊꯦꯝꯅꯤꯡꯂꯤ꯫ ꯃꯥꯒꯤ ꯑꯋꯥꯕ ꯄꯨꯝꯕ ꯊꯣꯝꯕꯅ ꯃꯥꯒꯤ ꯑꯣꯏꯅꯤꯡꯂꯤ꯫ ꯑꯁꯨꯝꯅ ꯊꯣꯝꯕꯅ ꯇꯣꯏꯅ ꯂꯥꯡꯂꯦꯟꯒꯤ ꯌꯨꯝꯗ ꯁ꯭ꯀꯨꯜꯒꯤ ꯂꯥꯡꯂꯦꯟꯒꯤ ꯃꯃꯥꯟꯅꯕꯤꯁꯤꯡ ꯍꯦꯛ ꯍꯧꯗꯨꯅ ꯆꯠꯃꯤꯟꯅꯔꯝꯃꯤ꯫ ꯑꯗꯨꯒ ꯂꯥꯡꯂꯦꯟꯒꯤ ꯌꯨꯝꯗ ꯃꯇꯦꯡ ꯍꯦꯛ ꯍꯦꯛ ꯄꯥꯡꯕꯤꯔꯝꯃꯤ꯫ ꯅꯣꯡꯃꯗꯤ ꯃꯤꯁꯤꯡꯅ ꯆꯤꯕꯣꯟ ꯆꯤꯕꯣꯟ ꯊꯣꯝꯕꯒ ꯂꯥꯡꯂꯦꯟꯒ ꯃꯇꯥꯡꯗ ꯉꯥꯡꯅꯔꯛꯄꯗꯒꯤ ꯂꯥꯡꯂꯦꯟ ꯕꯪ ꯂꯥꯎꯅ ꯁꯥꯎꯔꯝꯃꯤ꯫ ꯊꯣꯝꯕ ꯂꯥꯛꯄ ꯉꯥꯏꯗꯨꯅ ꯌꯥꯝꯅ ꯁꯥꯎꯅ ꯂꯥꯡꯂꯦꯟꯅ ꯂꯩꯈ꯭ꯔꯦ꯫ ꯉꯁꯤꯁꯨ ꯊꯣꯝꯕ ꯃꯃꯥꯟꯅꯕꯤ ꯁꯤꯂꯥꯒ ꯂꯥꯛꯏ꯫ ꯊꯣꯝꯕ ꯁꯨꯃꯥꯡ ꯌꯧꯗ꯭ꯔꯤ, ꯂꯥꯡꯂꯦꯟꯅ ꯌꯥꯝꯅ ꯁꯥꯎꯅ ꯊꯣꯝꯕꯒꯤ ꯃꯅꯥꯛꯇ, "ꯊꯣꯝꯕ, ꯅꯪꯗꯤ ꯑꯩꯒꯤ ꯏꯄꯥ ꯂꯩꯈꯤꯗꯕꯁꯦ ꯅꯪꯒꯤꯗꯤ ꯌꯥꯝꯅ ꯈꯨꯗꯣꯡ ꯆꯥꯔꯝꯂꯅꯤꯀꯣ?" ꯁꯤꯂꯥꯅ, "ꯀꯩꯗꯧꯔꯒꯦ ꯂꯥꯡꯂꯦꯟ, ꯅꯪꯅ ꯑꯗꯨꯃꯥꯏꯅ ꯍꯥꯏꯗꯨꯕꯣ?" "ꯁꯤꯂꯥ, ꯅꯪ ꯌꯥꯎꯔꯛꯈꯤꯅꯨ꯫ ꯊꯣꯝꯕ, ꯉꯁꯤꯗꯒꯤ ꯑꯩꯒꯤ ꯌꯨꯝꯗ ꯅꯪ ꯑꯃꯨꯛ ꯍꯟꯅ ꯂꯥꯛꯀꯅꯨ꯫ ꯑꯗꯨꯒ ꯅꯪꯒꯤ ꯅꯁꯛꯁꯨ ꯑꯩꯉꯣꯟꯗ ꯑꯃꯨꯛ ꯍꯟꯅ ꯎꯠꯂꯛꯀꯅꯨ꯫ ꯅꯪꯅ ꯁꯥꯒꯠꯂꯤꯕ ꯃꯪꯂꯥꯟ ꯑꯗꯣ ꯅꯄꯨꯟꯁꯤꯗ ꯑꯃꯨꯛ ꯍꯟꯅ ꯐꯪꯂꯣꯏ꯫ ꯃꯤꯒꯤ ꯑꯋꯥꯕꯗ ꯅꯨꯡꯁꯤꯕ ꯁꯥꯗꯨꯅ ꯈꯨꯗꯣꯡꯆꯥꯕ ꯂꯧꯔꯤꯕ ꯅꯪꯁꯦ ꯇꯨꯀꯨꯠꯆꯩ ꯑꯩꯗꯤ꯫" "ꯂꯥꯡꯂꯦꯟ, ꯀꯩꯒꯤꯅꯣ ꯅꯪꯅ ꯊꯣꯝꯕꯗ ꯉꯥꯡꯉꯤꯁꯤꯡꯗꯨꯕꯣ? ꯊꯣꯝꯕ! ꯊꯣꯝꯕ! ꯍꯩꯃꯥ, ꯉꯥꯏꯈꯣ ꯊꯣꯝꯕ!" ꯊꯣꯝꯕ ꯃꯄꯤ ꯂꯣꯠꯇꯨꯅ ꯀꯔꯤꯃꯠꯇ ꯍꯥꯏꯔꯝꯗꯅ ꯆꯠꯈ꯭ꯔꯦ꯫ ꯁꯤꯂꯥ ꯊꯣꯝꯕꯕꯨ ꯇꯥꯟꯅꯕ ꯐꯪꯈꯤꯗ꯭ꯔꯦ꯫ ꯂꯥꯡꯂꯦꯟꯒꯤ ꯃꯃꯥꯅꯗꯤ ꯂꯣꯏꯅ ꯈꯪꯂꯝꯃꯤ, ꯎꯔꯝꯃꯤ, ꯊꯣꯝꯕꯅ ꯂꯥꯡꯂꯦꯟꯕꯨ ꯅꯨꯡꯁꯤꯖꯕ, ꯃꯥꯒꯤꯗꯃꯛ ꯋꯥꯖꯕꯁꯤꯡ ꯑꯗꯨ꯫ ꯁꯤꯂꯥ ꯑꯃꯨꯛ ꯂꯥꯛꯂꯦ꯫ ꯂꯥꯡꯂꯦꯟ, "ꯀꯔꯤꯒꯤꯅꯣ ꯊꯣꯝꯕꯗ ꯑꯗꯨꯛ ꯊꯤꯅ ꯆꯩꯔꯤꯕ ꯅꯪꯅ ꯉꯥꯡꯕꯤꯔꯤꯕꯗꯨꯕꯣ?" ꯁꯤꯂꯥ, "ꯅꯪ ꯀꯩꯝ ꯈꯪꯗꯕ꯭ꯔꯥ? ꯅꯠꯇ꯭ꯔꯒ ꯅꯪꯁꯨ ꯊꯣꯝꯕꯒ ꯃꯥꯟꯅꯔꯤꯕ꯭ꯔꯥ?" "ꯀꯩꯅꯣ ꯂꯥꯡꯂꯦꯟ, ꯅꯪꯅ ꯍꯥꯏꯅꯤꯡꯂꯤꯕꯁꯦ? ꯑꯗꯨꯒ ꯊꯣꯝꯕꯗ ꯅꯪꯅ ꯌꯦꯡꯂꯤꯕ ꯃꯤꯠꯌꯦꯡ, ꯈꯜꯂꯤꯕ ꯋꯥꯈꯜ ꯑꯗꯨꯗꯤ ꯅꯪ ꯌꯥꯝꯅ ꯂꯥꯟꯒꯅꯤꯍꯦ ꯂꯥꯡꯂꯦꯟ꯫" ꯁꯤꯂꯥꯅ ꯂꯥꯡꯂꯦꯟꯗ ꯊꯣꯝꯕꯅ ꯂꯥꯡꯂꯦꯟꯒꯤꯗꯃꯛ ꯋꯥꯖꯕ ꯅꯨꯡꯁꯤꯖꯕ ꯍꯦꯛ ꯍꯧꯕꯗꯒꯤ ꯋꯥꯔꯤ ꯇꯝꯂꯝꯃꯤ꯫ ꯂꯥꯡꯂꯦꯟꯒꯤ ꯃꯃꯥꯁꯨ ꯇꯥꯔꯤ ꯅꯥꯀꯜ ꯑꯃꯗ꯫ "ꯂꯥꯡꯂꯦꯟ, ꯊꯣꯝꯕꯗꯣ ꯂꯥꯏꯔꯤꯛ ꯍꯩꯇꯕ ꯉꯥꯎꯁꯤꯟꯅꯕ ꯃꯤ ꯅꯠꯇꯦ꯫ ꯅꯪꯒ ꯀ꯭ꯂꯥꯁ ꯄꯨꯟꯅꯅꯕ ꯑꯦꯛꯖꯥꯝꯗꯣ ꯑꯍꯨꯝꯂꯛ ꯐꯦꯜ ꯑꯣꯏꯍꯟꯈꯤꯕꯅꯤ꯫ ꯅꯪꯅ ꯑꯩꯈꯣꯏꯒꯤ ꯀ꯭ꯂꯥꯁꯀꯤ ꯃꯀꯣꯛ ꯑꯣꯏꯅꯅꯕꯅꯤ ꯊꯣꯝꯕꯅ ꯏꯕ ꯂꯦꯞꯈꯤꯕꯅꯤ꯫ ꯂꯥꯡꯂꯦꯟ, ꯊꯣꯝꯕꯕꯨ ꯅꯨꯡꯁꯤꯗ꯭ꯔꯕꯁꯨ ꯊꯣꯝꯕꯕꯨ ꯂꯥꯟꯅꯗꯤ ꯎꯒꯅꯨ꯫" ꯁꯤꯂꯥꯁꯨ ꯆꯠꯈ꯭ꯔꯦ꯫ ꯂꯥꯡꯂꯦꯟꯒꯤ ꯃꯃꯥ ꯈꯪꯅ ꯈꯪꯅ ꯈꯪꯁꯤꯟꯅꯗꯕ ꯁꯥꯗꯨꯅ ꯂꯩꯔꯝꯃꯤ꯫ ꯂꯥꯡꯂꯦꯟ ꯊꯣꯝꯕꯅ ꯂꯣꯠꯁꯤꯟꯈ꯭ꯔꯕ ꯃꯤꯠꯀꯤ ꯄꯤ ꯑꯗꯨ ꯎꯔꯛꯄꯒꯨꯝ ꯇꯧꯔꯛꯏ꯫ ꯊꯣꯝꯕꯅ ꯂꯥꯡꯂꯦꯟꯗ ꯅꯨꯡꯁꯤꯅ ꯌꯦꯡꯈꯤꯕ, ꯀꯣꯏꯁꯦꯟ ꯁꯦꯟꯅꯖꯈꯤꯕꯁꯤꯡ ꯑꯗꯨ ꯃꯊꯪ ꯃꯊꯪ ꯈꯪꯂꯛꯂꯝꯃꯤ꯫ ꯊꯥ ꯈꯔ ꯍꯧꯈ꯭ꯔꯦ, ꯃꯤꯁꯤꯡꯁꯨ ꯂꯥꯛꯄ ꯂꯦꯞꯈ꯭ꯔꯦ꯫ ꯂꯥꯡꯂꯦꯟꯒꯤ ꯏꯃꯥꯁꯨ ꯐꯤ ꯁꯥꯗꯨꯅ ꯏꯃꯨꯡ ꯄꯨꯅꯕ ꯍꯣꯠꯅꯕ ꯍꯧꯔꯦ꯫ ꯊꯣꯝꯕꯗꯤ ꯑꯔꯥꯞꯄ ꯃꯐꯝ ꯑꯃꯗ ꯁ꯭ꯀꯨꯜ ꯍꯣꯡꯈ꯭ꯔꯦ꯫ ꯂꯥꯡꯂꯦꯟꯒꯤ ꯃꯃꯥꯅ, "ꯂꯥꯡꯂꯦꯟ, ꯂꯥꯡꯂꯦꯟ, ꯑꯣ, ꯎꯪꯗꯨꯅ ꯑꯃꯨꯛ ꯂꯩꯔꯦꯅꯦꯍꯦ꯫ ꯂꯥꯡꯂꯦꯟ, ꯂꯥꯎꯁꯦ, ꯏꯃꯥꯒ ꯋꯥꯔꯤ ꯁꯥꯁꯦ꯫ ꯏꯃꯥꯒꯤ ꯐꯤ ꯌꯣꯟꯕꯒꯤ ꯁꯦꯜ ꯈꯔ ꯇꯨꯡꯁꯤꯟꯕꯁꯤꯅꯅꯦ, ꯅꯪꯒꯤ ꯁ꯭ꯀꯨꯜꯒꯤ ꯀꯔꯤ ꯀꯔꯤꯅꯣ ꯇꯧꯁꯤ꯫" "ꯏꯃꯥ, ꯑꯩ ꯁ꯭ꯀꯨꯜ ꯆꯠꯂꯗꯣꯏꯔꯣ?" "ꯍꯌꯦꯡꯗꯒꯤ ꯆꯠꯂꯒꯦ, ꯏꯃꯥ꯫" ꯂꯥꯡꯂꯦꯟ ꯌꯥꯝꯅ ꯍꯔꯥꯎꯔꯝꯃꯤ꯫ ꯎꯪꯂꯝꯕꯗꯒꯤ ꯍꯔꯥꯎꯅ ꯃꯃꯥꯒꯤ ꯃꯅꯥꯛꯇ ꯆꯦꯟꯁꯤꯜꯂꯛꯄꯗꯨ ꯎꯕꯗ ꯃꯃꯥꯗꯨ ꯀꯞꯄꯤ꯫ "ꯆꯠꯂꯗꯕꯅꯤ꯫ ꯍꯟꯗꯛ ꯆꯍꯤꯁꯤꯃꯗꯤꯅꯦ, ꯁ꯭ꯀꯨꯜꯅ ꯅꯪꯒꯤ ꯑꯆꯪꯕ ꯁꯦꯜ ꯄꯨꯝꯕ ꯄꯨꯊꯣꯛꯄꯤꯔꯅꯤ, ꯑꯁꯨꯝꯅ ꯍꯥꯏꯔꯛꯂꯕꯅꯤ꯫ ꯑꯗꯨꯅꯅꯦ, ꯍꯌꯦꯡꯗꯒꯤ ꯅꯪ ꯑꯃꯨꯛ ꯁ꯭ꯀꯨꯜ ꯂꯥꯛꯍꯜꯂꯣ ꯍꯥꯏꯗꯨꯅ ꯍꯥꯏꯔꯛꯄꯅꯤ꯫ ꯅꯐꯤ ꯅꯔꯣꯜꯈꯩꯗꯣ ꯃꯣꯠꯄ꯭ꯔꯥ ꯑꯃꯨꯛꯇ ꯌꯦꯡꯉꯨꯆꯣ ꯆꯠꯂꯣ꯫ ꯃꯣꯠꯂꯕꯗꯤꯅꯦ, ꯏꯃꯥ ꯁꯨꯗꯣꯛꯄꯤꯔꯒꯦ꯫" "ꯍꯣꯏ, ꯏꯃꯥ꯫ ꯍꯌꯦꯡꯗꯒꯤ ꯁ꯭ꯀꯨꯜ ꯆꯠꯂꯅꯤꯀꯣ꯫" ꯂꯥꯡꯂꯦꯟꯒꯤ ꯃꯇꯧꯗꯨ ꯎꯔꯒ ꯃꯃꯥꯁꯨ ꯌꯥꯝꯅ ꯍꯔꯥꯎꯔꯝꯃꯤ꯫ ꯂꯥꯡꯂꯦꯟ ꯅꯣꯡꯉꯥꯟꯕꯒ ꯃꯃꯥꯅ ꯆꯥꯛ ꯉꯟꯅ ꯄꯤꯖꯗꯨꯅ ꯁ꯭ꯀꯨꯜ ꯆꯠꯈ꯭ꯔꯦ꯫ ꯂꯥꯡꯂꯦꯟ ꯉꯁꯤꯗꯤ ꯊꯣꯝꯕꯅ ꯍꯦꯛ ꯍꯦꯛ ꯁ꯭ꯀꯨꯜꯒꯤ ꯎꯈꯣꯡꯗ ꯉꯥꯊꯗꯨꯅ ꯂꯥꯡꯂꯦꯟꯕꯨ ꯌꯦꯡꯕ ꯎꯈꯣꯡ ꯑꯗꯨꯗ ꯌꯦꯡꯂꯤ꯫ ꯃꯃꯥꯟꯅꯕꯤꯁꯤꯡꯒ ꯐꯅ ꯍꯔꯥꯎꯅ ꯄꯨꯜꯂꯕꯁꯨ ꯊꯣꯝꯕꯒꯤ ꯑꯋꯥꯠꯄ ꯑꯃ ꯂꯥꯡꯂꯦꯟꯒꯤ ꯊꯃꯣꯏꯗ ꯐꯥꯎꯔꯛꯂꯝꯃꯤ꯫ ꯐꯅ ꯀꯨꯏꯔꯦ ꯂꯥꯡꯂꯦꯟꯅ ꯊꯣꯝꯕꯕꯨ ꯎꯔꯛꯇꯕ꯫ ꯃꯃꯥꯟꯅꯕꯤꯁꯤꯡꯗꯁꯨ ꯍꯪꯕ ꯉꯝꯂꯝꯗꯦ꯫ ꯃꯃꯤꯠꯅ ꯀꯣꯏꯌꯦꯡ ꯌꯦꯡꯖꯩ ꯊꯣꯝꯕꯅ ꯌꯥꯝꯅ ꯂꯩꯒꯟꯕ ꯃꯐꯝ ꯈꯨꯗꯤꯡꯗ꯫ ꯂꯥꯡꯂꯦꯟ ꯊꯣꯝꯕꯕꯨ ꯁꯨꯝ ꯅꯨꯡꯁꯤꯔꯛꯄ, ꯎꯅꯤꯡꯂꯛꯄ, ꯃꯥꯒꯤꯗꯃꯛ ꯊꯣꯝꯕꯅ ꯀꯣꯏꯁꯦꯟ ꯁꯦꯟꯅꯕꯤꯕ ꯑꯗꯨ ꯑꯃꯨꯛ ꯑꯣꯏꯍꯟꯅꯤꯡꯕ ꯐꯥꯎꯔꯛꯂꯝꯃꯤ꯫ ꯁ꯭ꯀꯨꯜꯒꯤ ꯃꯇꯝ ꯂꯣꯏꯔꯕ ꯐꯥꯎꯕ ꯂꯥꯡꯂꯦꯟꯒꯤ ꯃꯇꯨꯡꯗ ꯊꯣꯝꯕ ꯏꯟꯅꯗꯨꯅ ꯁꯦꯟꯅꯔꯤꯕꯣꯏ ꯍꯦꯛꯇ ꯈꯟꯖꯩ꯫ ꯁꯤꯂꯥꯅ, "ꯂꯥꯡꯂꯦꯟ, ꯀꯩꯗꯧꯔꯦ? ꯅꯪꯅ ꯀꯣꯏꯑꯣꯟ ꯑꯣꯟꯅ ꯌꯦꯡꯂꯤꯗꯨꯕꯣ? ꯍꯟꯗꯛꯁꯦ ꯅꯪ ꯂꯥꯏꯔꯤꯛꯇ ꯄꯨꯛꯅꯤꯡ ꯏꯆꯪ ꯆꯪꯗꯕꯒꯨꯝ ꯇꯧꯏ꯫ ꯅꯁꯥ ꯅꯨꯡꯉꯥꯏꯇꯕ꯭ꯔꯣ? ꯆꯍꯤꯒꯤ ꯑꯔꯣꯏꯕ ꯄꯩꯈꯥꯁꯨ ꯀꯨꯏꯁꯜꯂꯛꯇ꯭ꯔꯦ꯫" "ꯀꯩꯁꯨ ꯇꯧꯗꯦꯗ, ꯁꯤꯂꯥ꯫" "ꯂꯥꯡꯂꯦꯟ, ꯅꯪ ꯀꯩꯗꯧꯔꯒꯦ? ꯅꯥꯄꯤ ꯏꯔꯥ ꯆꯦꯜꯂꯤꯗꯨꯕꯣ? ꯅꯁꯥ ꯉꯝꯗ꯭ꯔꯕꯗꯤ ꯍꯥꯏꯌꯨ꯫ ꯁꯤꯂꯥ, ꯂꯥꯡꯂꯦꯟꯁꯦ ꯌꯨꯝ ꯐꯥꯎꯕ ꯊꯤꯜꯂꯝꯂꯁꯦ꯫" "ꯌꯥꯅꯤꯌꯦ, ꯑꯩ ꯑꯗꯨꯝ ꯍꯟꯈꯤꯒꯦ꯫ ꯑꯩ ꯀꯩꯁꯨ ꯇꯧꯗꯤꯌꯦ꯫" ꯁꯤꯂꯥꯅ, "ꯂꯥꯛꯑꯣ, ꯌꯨꯝ ꯐꯥꯎꯕ ꯊꯤꯜꯂꯝꯃꯒꯦ꯫ ꯋꯥꯔꯤꯁꯨ ꯃꯌꯥꯝ ꯁꯥꯁꯦ꯫ ꯆꯍꯤꯒꯤ ꯄꯔꯤꯈ꯭ꯌꯥꯁꯦ ꯂꯣꯏꯔꯒ ꯑꯩꯈꯣꯏ ꯀꯩꯅꯣꯝꯃꯗꯤ ꯆꯥꯕ ꯌꯥꯕꯅꯦ꯫" "ꯍꯣꯏ, ꯌꯥꯏꯌꯦ꯫ ꯑꯗꯣ ꯁꯤꯡꯖꯨꯒ ꯕꯣꯔꯥꯒ ꯂꯩꯈꯤꯁꯦ, ꯂꯥꯡꯂꯦꯟ ꯍꯣꯏꯗ ꯆꯥꯔꯨꯁꯦ꯫" "ꯑꯩ ꯁꯤꯡꯖꯨ ꯉꯝꯂꯒꯦ꯫" ꯁꯤꯂꯥꯅ, "ꯑꯩꯅ ꯕꯣꯔꯥ, ꯏꯅꯦ ꯏꯁꯧ ꯂꯥꯡꯕꯤꯗꯒꯤ ꯂꯧꯈꯤꯁꯤꯀꯣ꯫" ꯃꯣꯏꯒꯤ ꯋꯥꯈꯜꯗꯗꯤ ꯂꯥꯡꯂꯦꯟꯅ ꯃꯄꯥꯕꯨ ꯅꯤꯡꯁꯤꯡꯂꯛꯇꯨꯅ ꯃꯊ꯭ꯋꯥꯏ ꯅꯨꯡꯉꯥꯏꯇꯕ ꯑꯣꯏꯅ ꯈꯜꯂꯝꯃꯤ꯫ ꯂꯥꯡꯂꯦꯟꯗꯤ ꯊꯣꯝꯕꯒꯤ ꯋꯥꯈꯜꯗ ꯃꯊ꯭ꯋꯥꯏ ꯅꯨꯡꯉꯥꯏꯔꯛꯇꯕ, ꯅꯤꯡꯉꯝꯃꯛꯇꯕꯅ ꯀꯞꯆꯩ꯫ "ꯏꯅꯦ, ꯁꯤꯡꯖꯨꯒ ꯕꯣꯔꯥꯒ ꯄꯤꯌꯣ꯫" "ꯑꯦ, ꯏꯁꯨꯁꯤꯡꯁꯤꯗꯤ ꯎꯗꯕ ꯀꯨꯏꯔꯦꯗ꯫ ꯍꯣꯏ, ꯍꯣꯏ, ꯍꯣꯏ꯫ ꯁꯤꯗ ꯆꯥꯗꯣꯏꯔꯣ, ꯄꯨꯗꯣꯏꯔꯣ?" "ꯄꯨꯗꯣꯏꯅꯦ ꯏꯅꯦ, ꯈꯔ ꯍꯥꯎꯅ ꯇꯣꯠꯂꯛꯎꯀꯣ꯫" "ꯏꯅꯦꯅ ꯑꯗꯨꯝ ꯇꯣꯠꯂꯛꯑꯣ ꯍꯥꯏꯕ꯭ꯔꯣ? ꯏꯅꯦꯅ ꯇꯣꯠꯄꯕꯨꯗꯤ ꯏꯁꯨ ꯃꯁꯛ ꯐꯖꯕꯤꯁꯤꯡꯁꯤꯅ ꯇꯣꯠꯄꯅ ꯍꯦꯟꯅ ꯍꯥꯎꯅꯤꯗ꯫" "ꯏꯅꯦ ꯑꯗꯨꯝ ꯇꯣꯠꯄꯤꯌꯣ, ꯏꯅꯦꯅ ꯇꯣꯠꯄꯅ ꯍꯦꯟꯅ ꯍꯥꯎꯋꯦ ꯑꯩꯈꯣꯏꯒꯤꯗꯤ꯫" "ꯆꯤꯟꯊꯤꯕꯤꯁꯤꯡꯁꯤꯗꯤ ꯃꯣꯏꯅ ꯃꯈꯨꯠ ꯁꯥꯍꯟꯅꯤꯡꯗꯗꯅ꯫ ꯃꯁꯛ ꯐꯖꯕꯤꯁꯤꯗꯤ ꯀꯩꯗꯧꯔꯦ? ꯍꯥꯟꯅꯗꯤ ꯏꯅꯦꯗ ꯏꯁꯧ ꯂꯥꯡꯕꯤ ꯍꯥꯏꯗꯅ ꯈꯠꯅꯕ ꯌꯥꯝꯅ ꯍꯧꯕꯅꯤ꯫ ꯉꯁꯤꯗꯤ ꯃꯊ꯭ꯋꯥꯏ ꯏꯅꯨꯡ ꯅꯨꯡꯉꯥꯏꯇꯕ ꯃꯥꯜꯂꯤꯗ꯫" "ꯏꯅꯦꯒꯤꯅꯦ, ꯁꯤꯡꯖꯨ ꯕꯣꯔꯥ ꯆꯥꯗꯕ ꯀꯨꯏꯕꯒꯤꯅꯦ꯫ ꯑꯗꯨꯅ ꯈꯔ ꯌꯥꯝ ꯇꯝꯕꯤꯔꯛꯎꯀꯣ, ꯏꯅꯦ꯫" "ꯍꯣꯏ, ꯍꯣꯏ, ꯍꯣꯏ꯫ ꯁꯦ, ꯁꯦ, ꯌꯣꯝꯂꯕꯅꯤ꯫ ꯂꯨꯄꯥ 10ꯗ ꯊꯥꯗꯔꯝꯃꯨ꯫ ꯌꯥꯝꯅ ꯇꯧꯔꯕꯅꯤꯀꯣ꯫ ꯏꯁꯨꯅ ꯋꯥ ꯉꯥꯡꯗꯕꯁꯦ ꯏꯅꯦ ꯊꯋꯥꯏ ꯅꯨꯡꯉꯥꯏꯇꯦꯀꯣ꯫" ꯁꯤꯂꯥꯅ ꯑꯍꯜ ꯑꯗꯨꯗ ꯇꯨꯃꯤꯟꯅ ꯃꯄꯥ ꯂꯩꯈꯤꯗꯕꯒꯤ ꯋꯥꯔꯤ ꯇꯝꯃꯤ꯫ ꯑꯍꯜ ꯅꯨꯄꯤ ꯑꯗꯨꯅ, "ꯑꯣ, ꯅꯨꯡꯉꯥꯏꯈꯤꯗ꯭ꯔꯦꯗ ꯇꯥꯕꯗ꯫ ꯂꯥꯏꯁꯤꯡꯁꯨ ꯐꯠꯇꯦꯗꯀꯣ ꯑꯣꯟꯊꯣꯛꯅ꯫" ꯁꯤꯂꯥꯅ, "ꯏꯅꯦ, ꯑꯃꯨꯛ ꯆꯠꯂꯨꯈꯤꯒꯦ꯫ ꯍꯥꯎꯗꯧ ꯃꯥꯜꯂꯦ ꯌꯥꯝꯅ꯫ ꯌꯥꯝꯅꯁꯨ ꯇꯧꯔꯛꯑꯦ ꯉꯁꯤꯗꯤ꯫ ꯈꯔ ꯊꯨꯅ ꯆꯠꯁꯦ, ꯕꯣꯔꯥ ꯏꯪꯈ꯭ꯔꯗꯤ ꯍꯥꯎꯔꯔꯣꯏꯌꯦ꯫" "ꯆꯥꯕꯩ ꯃꯇꯥꯡꯗꯗꯤ ꯈꯪꯈ꯭ꯔꯕ꯫ ꯁꯥꯔꯒ ꯍꯥꯎꯏ, ꯏꯪꯉꯒ ꯍꯥꯎꯇꯦ ꯀꯥꯏꯅ꯫" ꯃꯌꯥꯝ ꯄꯨꯟꯅ ꯅꯣꯛꯏ꯫ ꯂꯥꯡꯂꯦꯟ ꯀꯌꯥ ꯅꯣꯛꯅꯤꯡꯗꯅ ꯅꯣꯛꯄ ꯁꯥꯔꯤ, ꯃꯄꯤ ꯏꯔꯥ ꯆꯦꯟꯅ꯫ ꯂꯥꯡꯂꯦꯟꯒꯤ ꯌꯨꯝ ꯌꯧꯗꯨꯅ ꯁꯤꯡꯖꯨ ꯕꯣꯔꯥ ꯆꯥꯃꯤꯟꯅꯗꯨꯅ ꯃꯃꯥꯟꯅꯕꯤꯁꯤꯡ ꯑꯗꯨ ꯍꯟꯈ꯭ꯔꯦ꯫ ꯂꯥꯡꯂꯦꯟ ꯊꯣꯝꯕꯒꯤ ꯋꯥꯈꯜ ꯀꯥꯎꯊꯣꯛꯄ ꯉꯝꯗꯅ ꯂꯩꯔꯤ꯫ ꯑꯁꯨꯝꯅ ꯅꯨꯡꯇꯤꯒꯤ ꯃꯃꯥꯟꯅꯕꯤꯁꯤꯡꯅ ꯂꯥꯡꯂꯦꯟꯒꯤ ꯋꯥꯈꯜ ꯅꯨꯡꯉꯥꯏꯅꯕ ꯁ꯭ꯀꯨꯜ ꯂꯣꯏꯕꯒ ꯏꯅꯦꯒꯤ ꯃꯅꯥꯛꯇ ꯁꯤꯡꯖꯨ ꯆꯥꯏ꯫ "ꯏꯅꯦ, ꯊꯨꯝ ꯅꯝꯗꯦ ꯉꯁꯤꯗꯤ꯫" "ꯂꯧꯔꯨꯅꯦ, ꯏꯅꯦꯅ ꯄꯤꯗ꯭ꯔꯁꯨ꯫" "ꯁꯤꯂꯥ, ꯇꯨ ꯇꯨ, ꯑꯩꯅ ꯍꯥꯏꯕ ꯀꯥꯔ ꯑꯉꯧꯕ ꯍꯥꯏꯕꯗꯣ ꯑꯥꯗ ꯈꯥꯝꯃꯤꯁꯤꯅꯦ꯫ ꯃꯁꯤ ꯒꯥꯔꯤꯁꯦ ꯇꯣꯏꯅ ꯑꯩꯈꯣꯏ ꯁ꯭ꯀꯨꯜꯒꯤ ꯃꯃꯥꯡꯗ ꯎꯏꯌꯦ꯫" "ꯃꯤꯗꯤ ꯁꯨꯡꯀꯨꯝ ꯀꯨꯝꯊꯗꯕꯅꯦ꯫ ꯀꯅꯥꯕꯨ ꯂꯨꯝꯂꯤꯅꯣ ꯈꯪꯗꯦ꯫ ꯌꯦꯡꯉꯨꯅꯨꯍꯦ ꯅꯣꯏꯁꯨ, ꯀꯩꯅꯣꯝ ꯈꯟꯈꯤꯅꯤꯌꯦ꯫" ꯑꯍꯜ ꯅꯨꯄꯤ ꯑꯗꯨꯅ, "ꯅꯣꯏ ꯐꯥꯅꯕ ꯂꯨꯝꯃꯤꯖꯥꯠꯂꯅꯦꯍꯦ? ꯁꯤꯗꯒ ꯆꯪꯉꯛꯑꯗꯤꯅꯦ, ꯆꯦꯒꯞꯁꯤꯅ ꯆꯞꯄꯒ ꯈꯥꯕꯩꯁꯤꯅ ꯀꯟꯒꯦ꯫" ꯃꯣꯏ ꯃꯌꯥꯝꯗꯣ ꯀꯟꯅ ꯅꯣꯛꯏ, ꯂꯥꯡꯂꯦꯟꯁꯨ ꯅꯣꯛꯏ꯫ ꯑꯗꯨꯕꯨ ꯂꯥꯡꯂꯦꯟꯒꯤ ꯃꯥꯏꯊꯣꯡꯗꯤ ꯑꯋꯥꯕ ꯑꯃ, ꯇꯧꯐꯝ ꯈꯪꯗꯕ ꯑꯃ ꯑꯗꯨꯝ ꯎꯔꯝꯃꯤ꯫ ꯑꯍꯜ ꯅꯨꯄꯤ ꯑꯗꯨꯅ, "ꯏꯆꯥ ꯂꯥꯡꯂꯦꯟꯅ ꯋꯥ ꯉꯥꯡꯗꯕꯁꯦ ꯏꯅꯦꯗꯤ ꯊꯋꯥꯏ ꯌꯥꯝ ꯅꯨꯡꯉꯥꯏꯇꯦꯗ꯫ ꯏꯆꯥ ꯂꯥꯡꯂꯦꯟꯒꯤꯁꯦ ꯊꯃꯣꯏ ꯂꯥꯏꯅꯥ ꯑꯣꯏꯔꯤꯕꯔꯣ?" ꯂꯥꯡꯂꯦꯟ ꯏꯉꯛ ꯉꯛꯅ ꯃꯄꯤ ꯏꯔꯥ ꯆꯦꯟꯗꯨꯅ ꯃꯅꯦ ꯑꯗꯨꯗ ꯌꯦꯡꯉꯤ꯫ ꯃꯃꯥꯟꯅꯕꯤꯁꯤꯡꯁꯨ ꯚꯥꯞ ꯂꯥꯛꯄꯒꯨꯝ ꯇꯧꯏ꯫ ꯑꯍꯜ ꯅꯨꯄꯤ ꯑꯗꯨꯅ, "ꯑꯩꯅ ꯍꯥꯏꯗ꯭ꯔꯣ, ꯏꯆꯥ ꯂꯥꯡꯂꯦꯟꯒꯤꯁꯤ ꯊꯃꯣꯏ ꯂꯥꯏꯅꯥꯅꯦ ꯍꯥꯏꯗꯅ꯫ ꯀꯅꯥꯅꯣꯅꯦ ꯅꯨꯄꯥꯗꯨꯕꯣ ꯏꯆꯥꯕꯨ ꯋꯥꯍꯜꯂꯤꯁꯦ? ꯁꯤꯡꯖꯨ ꯅꯣꯏꯕꯒꯨꯝꯅ ꯅꯣꯏꯒꯦꯅꯦꯍꯦ꯫ ꯑꯁꯨꯛ ꯅꯨꯡꯁꯤꯕ ꯏꯆꯥꯕꯨ ꯋꯥꯍꯜꯂꯤꯕ?" ꯁꯤꯂꯥꯅ, "ꯂꯥꯡꯂꯦꯟ, ꯅꯪ ꯑꯩꯈꯣꯏꯗ ꯋꯥ ꯂꯣꯠꯄ꯭ꯔꯣ? ꯀꯩꯗꯧꯔꯒꯦ ꯇꯨꯃꯤꯟꯅ ꯂꯩꯗꯨꯕꯣ? ꯍꯥꯏꯌꯨ꯫ ꯑꯁꯨꯛ ꯂꯨꯅ ꯄꯤꯛꯂꯤꯉꯩꯗꯒꯤ ꯇꯤꯟꯅꯔꯛꯑꯒ ꯅꯪ ꯑꯩꯈꯣꯏꯗ ꯋꯥ ꯂꯣꯠꯂꯤ ꯀꯩꯒꯤꯅꯣ?" "ꯂꯣꯠꯇꯦ ꯁꯤꯂꯥ꯫ ꯑꯩ ꯑꯩꯒꯤ ꯄꯥꯕꯗꯣ ꯌꯥꯝ ꯅꯤꯡꯁꯤꯡꯉꯦ꯫ ꯄꯥꯕ ꯂꯩꯇꯕꯁꯦ ꯏꯁꯥ ꯏꯁꯣꯟ ꯁꯣꯟꯕꯒꯨꯝꯅ ꯇꯧꯏ꯫" "ꯏꯆꯥ ꯂꯥꯡꯂꯦꯟ, ꯀꯞꯀꯅꯨꯁꯦ꯫ ꯑꯩꯈꯣꯏ ꯃꯌꯥꯝ ꯑꯃ ꯂꯩꯔꯤꯁꯤꯗꯤ꯫ ꯅꯪꯅ ꯑꯗꯨꯝꯅ ꯀꯞꯂꯕꯗꯤ ꯄꯥꯕꯒꯤ ꯊꯋꯥꯏꯁꯨ ꯀꯞꯀꯅꯤꯅꯦ꯫ ꯀꯞꯀꯅꯨꯁꯦ꯫" "ꯏꯅꯦ, ꯁꯤꯂꯥ꯫" "ꯀꯩꯗꯧꯔꯒꯦ ꯂꯥꯡꯂꯦꯟ? ꯅꯪꯅ ꯍꯥꯏꯅꯤꯡꯕꯗꯣ ꯑꯗꯨꯝ ꯍꯥꯏꯌꯨ, ꯀꯞꯀꯅꯣꯕ꯫" ꯏꯆꯥ ꯂꯥꯡꯂꯦꯟꯁꯦ ꯀꯌꯥꯗ ꯋꯥꯅ ꯃꯊꯃꯣꯏ ꯑꯁꯤꯗ ꯍꯥꯏꯅꯤꯡꯕ ꯋꯥ ꯀꯌꯥ ꯍꯥꯏꯕ ꯉꯝꯗꯅ ꯑꯣꯝꯂꯒ ꯆꯥꯛꯄ ꯃꯥꯜꯂꯤ꯫ ꯑꯣ, ꯅꯨꯡꯉꯥꯏꯈꯤꯗ꯭ꯔꯦꯗ꯫ ꯉꯁꯤꯗꯤ ꯏꯅꯦ ꯁꯤꯡꯖꯨ ꯕꯣꯔꯥꯒ ꯌꯣꯜꯂꯔꯣꯏ꯫ ꯃꯤ ꯆꯪꯍꯜꯂꯛꯀꯅꯨ꯫ ꯏꯆꯥꯒ ꯋꯥꯔꯤ ꯁꯥꯒꯦ꯫ ꯃꯣꯏꯁꯤꯡ ꯑꯗꯨꯅ ꯊꯦꯝꯗꯨꯅ ꯂꯥꯡꯂꯦꯟꯒꯤ ꯊꯃꯣꯏꯗ ꯂꯩꯔꯤꯕꯁꯤꯡ ꯑꯗꯨ ꯈꯪꯅꯕ ꯍꯣꯠꯅꯔꯝꯃꯤ꯫ ꯃꯤ ꯅꯨꯄꯥ ꯅꯍꯥ ꯈꯔꯁꯨ ꯁꯤꯡꯖꯨ ꯕꯣꯔꯥ ꯆꯥꯕ ꯂꯥꯛꯏ꯫ "ꯏꯅꯦ, ꯏꯅꯦ, ꯕꯣꯔꯥ꯫" "ꯕꯣꯔꯥ ꯍꯧꯗ꯭ꯔꯦ ꯏꯕꯨꯡꯉꯣ, ꯍꯣꯔꯦꯟ ꯑꯣꯏꯅ ꯂꯥꯛꯑꯣ꯫" "ꯀꯩꯅꯣ ꯍꯥꯏꯁꯤꯕꯣ? ꯑꯥꯗ ꯕꯣꯔꯥ ꯃꯌꯥꯝ ꯂꯩꯁꯤꯗꯤ, ꯁꯤꯡꯖꯨꯁꯨ꯫" "ꯍꯩꯠ, ꯂꯩꯇ꯭ꯔꯦꯗꯤ ꯂꯩꯇ꯭ꯔꯦꯗꯅ꯫ ꯅꯣꯏ ꯕꯣꯔꯥ ꯌꯥꯝꯅ ꯆꯥꯅꯤꯡꯕ꯭ꯔꯥ ꯍꯥ? ꯕꯣꯔꯥꯅ ꯂꯨꯕ꯭ꯔꯣ ꯍꯧꯖꯤꯛꯁꯤꯕꯣ?" ꯕꯦꯔꯥꯅꯤ꯫ ꯂꯩꯁꯥꯕꯤ ꯃꯁꯛ ꯐꯖꯕꯈꯩꯅ ꯃꯅꯥꯛꯇ ꯂꯣꯏ ꯊꯝꯖꯤꯜꯂꯒ ꯈꯝꯕꯟꯕꯤꯒꯁꯨ ꯇꯧꯔꯤ꯫ ꯃꯆꯥ ꯃꯁꯨꯗ ꯀꯣꯏꯍꯟꯒꯦ ꯍꯥꯏꯔ ꯈꯪꯗꯦ꯫ ꯍꯦꯔꯥ, ꯃꯤ ꯎꯁꯤꯠꯇꯕ꯫ ꯕꯣꯔꯥ ꯑꯁꯤꯅ ꯊꯥꯔꯒ ꯇꯥꯟꯒꯦꯗ꯫ ꯉꯥꯏꯈꯣꯅꯦꯍꯦ꯫ ꯏꯅꯦ, ꯏꯅꯦ, ꯆꯦꯟꯈ꯭ꯔꯦꯕ, ꯂꯥꯛꯑꯣ ꯏꯅꯦ꯫ ꯃꯤ ꯎꯁꯤꯠꯇꯕ ꯁꯥꯔꯗꯅ꯫ ꯉꯥꯏꯍꯥꯛ ꯂꯩꯔꯒ ꯂꯥꯡꯂꯦꯟ ꯃꯄꯤ ꯁꯤꯟꯊꯅ ꯊꯣꯝꯕ ꯎꯗꯕꯒꯤ ꯋꯥꯕ, ꯃꯥꯅ ꯉꯥꯡꯈꯤꯕ, ꯆꯩꯈꯤꯕꯁꯤꯡ ꯑꯗꯨ ꯅꯤꯡꯉꯝꯗꯕꯅ ꯊꯣꯝꯕꯕꯨ ꯅꯨꯡꯁꯤꯔꯛꯄ, ꯅꯨꯡꯁꯤꯔꯛꯄ ꯃꯤꯀꯨꯞ ꯑꯁꯤꯗ ꯊꯣꯝꯕ ꯎꯕ ꯐꯪꯗꯕ ꯑꯗꯨ ꯂꯣꯏꯅ ꯂꯤꯔꯝꯃꯤ꯫ ꯃꯥꯒꯤ ꯋꯥꯔꯤꯗꯨ ꯇꯥꯔꯒ ꯃꯃꯥꯟꯅꯕꯤꯁꯤꯡꯁꯨ ꯀꯞꯄꯤ꯫ ꯏꯅꯦ ꯑꯗꯨꯁꯨ ꯁꯨꯠ ꯁꯨꯠ ꯀꯞꯄꯤ꯫ "ꯅꯣꯏꯕꯨ ꯊꯣꯝꯕꯒꯤ ꯌꯨꯝ ꯈꯪꯕ꯭ꯔꯣ? ꯈꯪꯂꯕꯗꯤ ꯏꯅꯦ ꯆꯠꯂꯨꯒꯦ꯫ ꯅꯨꯡꯁꯤꯅꯤ ꯍꯥꯏꯗꯨꯅ ꯅꯨꯡꯁꯤꯔꯕꯗꯤ ꯀꯔꯤꯒꯤ ꯋꯥ ꯈꯔ ꯍꯥꯏꯕꯗ ꯂꯣꯠꯂꯤꯕꯅꯣ? ꯃꯤꯇꯣꯞꯅ ꯍꯥꯏꯕꯁꯨ ꯅꯠꯇꯕ, ꯍꯌꯦꯡ ꯂꯨꯍꯣꯡꯂꯒ ꯂꯩꯃꯤꯟꯅꯔꯕ ꯀꯥꯟꯗ ꯁꯥꯎꯅꯩ ꯍꯥꯏꯗꯨꯅ ꯃꯥ ꯂꯣꯠꯄ ꯌꯥꯔꯤꯕ꯭ꯔꯣ? ꯀꯔꯥꯏ ꯂꯩ? ꯃꯌꯨꯝꯗꯣ ꯍꯥꯏꯌꯨ꯫ ꯁꯤꯡꯖꯨ ꯃꯦꯠꯄꯒꯤ ꯈꯨꯠꯁꯦ ꯍꯥꯝꯗꯕꯤꯗ ꯃꯅꯥꯗꯣ ꯂꯩꯔꯒ ꯄꯨꯔꯛꯀꯦꯅꯦ꯫" "ꯑꯩ ꯈꯪꯉꯦ ꯏꯅꯦ, ꯑꯗꯣ ꯑꯩ ꯆꯠꯂꯨꯒꯦ꯫" "ꯑꯩꯈꯣꯏꯁꯨ ꯂꯥꯛꯀꯦꯍꯦ, ꯄꯨꯟꯅ ꯆꯠꯁꯦ꯫" "ꯏꯆꯥ ꯂꯥꯡꯂꯦꯟꯅ ꯑꯁꯨꯛ ꯋꯥꯅ ꯂꯩꯔꯝꯂꯤꯕꯁꯤꯕꯨ ꯅꯣꯏꯕꯨ ꯅꯃꯥꯟꯅꯕꯤꯅꯤ ꯍꯥꯏꯔꯒ ꯈꯪꯗꯦ ꯍꯥꯏꯕ?" ꯑꯁꯨꯝꯅ ꯂꯥꯡꯂꯦꯟꯕꯨ ꯊꯦꯝꯗꯨꯅ ꯃꯃꯥꯟꯅꯕꯤꯁꯤꯡ ꯑꯗꯨꯅ ꯌꯨꯝ ꯐꯥꯎꯕ ꯊꯤꯜꯂꯛꯂꯝꯃꯤ꯫ ꯂꯥꯡꯂꯦꯟ ꯊꯃꯣꯏꯗꯒꯤ ꯄꯣꯠꯂꯨꯝ ꯑꯃ ꯊꯥꯡꯊꯈꯤꯕꯒꯨꯝꯅ ꯏꯌꯥꯡꯗꯤ ꯌꯥꯡꯏ, ꯑꯗꯨꯕꯨ ꯍꯌꯦꯡ ꯌꯧꯍꯟꯅꯤꯡꯕꯅ ꯑꯋꯥꯕ ꯑꯃ ꯑꯃꯨꯛ ꯑꯣꯏꯔꯝꯃꯤ꯫ ꯅꯣꯡꯉꯥꯟꯕꯒ ꯂꯥꯡꯂꯦꯟ ꯁ꯭ꯀꯨꯜ ꯆꯠꯅꯤꯡꯕꯅ ꯂꯣꯏꯁꯤꯜꯂꯤ, ꯁꯤꯂꯥꯗꯒꯤ ꯊꯣꯝꯕꯒꯤ ꯄꯥꯎ ꯇꯥꯅꯤꯡꯕꯒꯤ꯫ "ꯏꯆꯥ ꯂꯥꯡꯂꯦꯟꯁꯦ ꯅꯣꯡꯃꯥꯏꯖꯤꯡ ꯅꯨꯃꯤꯠꯁꯤꯗ ꯐꯥꯎꯕ ꯁ꯭ꯀꯨꯜ ꯆꯠꯇꯣꯏ ꯃꯥꯜꯂꯦꯅꯦꯍꯦ꯫" "ꯉꯁꯤꯕꯨ ꯅꯣꯡꯃꯥꯏꯖꯤꯡꯂꯣ ꯏꯃꯥ? ꯑꯣ, ꯉꯔꯥꯡꯗꯤ ꯊꯥꯡꯖ ꯑꯣꯏꯈꯤꯕꯅꯤꯀꯣ꯫" ꯂꯥꯡꯂꯦꯟ ꯍꯦꯟꯅ ꯑꯃꯨꯛ ꯋꯥꯈ꯭ꯔꯦ꯫ ꯉꯁꯤꯒꯤ ꯅꯨꯃꯤꯠ ꯑꯁꯤ ꯌꯥꯝꯅ ꯁꯥꯡꯕꯣꯏ ꯈꯟꯈ꯭ꯔꯦ꯫ ꯁꯣꯝꯗꯅ ꯁꯤꯂꯥꯅ ꯊꯣꯝꯕꯒꯤ ꯌꯨꯝꯗ ꯆꯠꯂꯨꯕꯗ ꯊꯣꯝꯕ ꯑꯔꯥꯞꯄ ꯃꯐꯝ ꯑꯃꯗ ꯚꯔꯥꯗ ꯂꯩꯗꯨꯅ ꯁ꯭ꯀꯨꯜ ꯍꯣꯡꯈ꯭ꯔꯦ ꯍꯥꯏꯕ ꯈꯪꯂꯛꯂꯝꯃꯤ꯫ ꯅꯣꯡꯉꯥꯟꯕꯒ ꯂꯥꯡꯂꯦꯟ ꯁ꯭ꯀꯨꯜ ꯀꯥꯔꯛꯂꯦ꯫ ꯉꯥꯏꯕ ꯉꯝꯗ꯭ꯔꯕ ꯂꯥꯡꯂꯦꯟ ꯁꯤꯂꯥꯗ ꯍꯪꯂꯛꯂꯝꯃꯤ꯫ ꯁꯤꯂꯥꯅ ꯉꯔꯥꯡ ꯍꯥꯏꯔꯛꯄ ꯋꯥꯔꯤꯁꯤꯡ ꯑꯗꯨ ꯂꯣꯏꯅ ꯇꯝꯂꯝꯃꯤ꯫ "ꯊꯣꯝꯕꯅ ꯇꯝꯃꯤꯕ ꯁ꯭ꯀꯨꯜꯗꯨꯗꯤ ꯌꯥꯝꯅ ꯂꯥꯞꯄꯦ ꯍꯥꯏ꯫ ꯀꯌꯥꯁꯨ ꯐꯕ ꯁ꯭ꯀꯨꯜ ꯅꯠꯇꯦꯌꯦ꯫ ꯃꯄꯥꯒꯁꯨ ꯁ꯭ꯀꯨꯜ ꯍꯣꯡꯕꯒꯤ ꯃꯇꯥꯡꯗ ꯌꯥꯝ ꯈꯠꯅꯈꯤꯕ ꯃꯥꯜꯂꯦ꯫" "ꯊꯣꯝꯕꯗꯣ ꯑꯩꯒꯤ ꯈꯟꯊꯗꯕ ꯑꯊꯦꯟꯕ ꯋꯥꯈꯜꯅ ꯉꯥꯡꯈꯤ ꯆꯩꯈꯤꯕꯁꯤꯡ ꯑꯗꯨꯅ ꯂꯣꯠꯀꯦ ꯈꯟꯗꯨꯅ ꯂꯣꯠꯈꯤꯕꯅꯤ꯫ ꯑꯩ ꯊꯣꯝꯕꯒ ꯎꯅꯕ ꯄꯥꯝꯃꯤ꯫ ꯑꯩꯅ ꯃꯉꯣꯟꯗ ꯍꯥꯏꯈꯤꯕ ꯆꯩꯈꯤꯕꯁꯤꯡꯗꯣ ꯑꯩ ꯂꯥꯜꯂꯦ ꯍꯥꯏꯗꯨꯅ ꯑꯃꯨꯛꯇ ꯍꯥꯏꯅꯤꯡꯉꯦ ꯁꯤꯂꯥ꯫" "ꯀꯞꯀꯅꯨꯁꯦ, ꯀꯌꯥꯝ ꯆꯥꯎꯕ ꯂꯝꯅꯣ ꯑꯩꯈꯣꯏ ꯃꯅꯤꯄꯨꯔꯕꯨ? ꯑꯩ ꯏꯃꯥꯟꯅꯕ ꯍꯧꯔꯒ ꯆꯠꯂꯨꯒꯦ ꯁꯨꯇꯤ ꯅꯨꯃꯤꯠꯇ꯫ ꯄꯔꯤꯈ꯭ꯌꯥꯕꯨ ꯂꯣꯏꯔꯕꯗꯤ ꯃꯥꯁꯨ ꯌꯨꯝꯗ ꯍꯜꯂꯛꯑꯅꯤ꯫ ꯑꯗꯨꯗ ꯑꯩꯅ ꯐꯅꯕ ꯂꯣꯏꯅ ꯁꯤꯜꯂꯒꯦꯁꯦ, ꯀꯞꯀꯅꯨꯀꯣ꯫" ꯑꯗꯨꯕꯨ ꯁꯤꯂꯥ ꯊꯣꯝꯕꯒꯤ ꯃꯅꯥꯛꯇꯗꯤ ꯆꯠꯄ ꯐꯪꯂꯝꯗꯦ, ꯅꯨꯄꯤ ꯑꯣꯏꯕꯅꯤꯅ꯫ ꯑꯁꯨꯝꯅ ꯊꯥ ꯈꯔꯒꯤ ꯃꯇꯨꯡꯗ ꯄꯔꯤꯈ꯭ꯌꯥ ꯍꯧꯔꯦ꯫ ꯂꯥꯡꯂꯦꯟ ꯌꯥꯝꯅ ꯋꯥꯅ ꯈꯥꯡꯗꯨꯅ ꯄꯔꯤꯈ꯭ꯌꯥ ꯊꯥꯕ ꯂꯣꯏꯁꯤꯜꯂꯝꯃꯤ꯫ ꯑꯗꯨꯕꯨ ꯊꯣꯝꯕꯗꯤ ꯌꯨꯝꯗ ꯑꯃꯨꯛ ꯍꯜꯂꯛꯈꯤꯗ꯭ꯔꯦ꯫ ꯁꯤꯂꯥꯒꯤ ꯃꯃꯥꯟꯅꯕꯤꯁꯤꯡꯒ ꯊꯣꯝꯕ ꯂꯥꯛꯂꯕ꯭ꯔꯥ ꯍꯥꯏꯗꯨꯅ ꯇꯣꯏꯅ ꯍꯪꯕ ꯆꯠꯂꯝꯃꯤ꯫ ꯑꯗꯨꯕꯨ ꯊꯣꯝꯕꯒꯤ ꯄꯥꯎ ꯑꯃꯠꯇ ꯐꯪꯂꯝꯗꯦ꯫ ꯃꯃꯥꯅꯗꯤ ꯊꯣꯝꯕ ꯑꯥꯗ ꯑꯗꯨꯝ ꯂꯩꯗꯨꯅ ꯂꯥꯏꯔꯤꯛ ꯃꯈꯥ ꯇꯝꯊꯔꯅꯤ, ꯌꯨꯝꯗ ꯍꯜꯂꯛꯂꯔꯣꯏ ꯍꯥꯏꯕ ꯊꯣꯝꯕꯒꯤ ꯅꯤꯡꯉꯥꯏ ꯑꯗꯨ ꯁꯤꯂꯥꯍꯣꯏꯗ ꯇꯝꯂꯝꯃꯤ꯫ ꯍꯧꯖꯤꯛꯇꯤ ꯊꯣꯝꯕꯒꯤ ꯃꯃꯥꯒ ꯃꯄꯥꯒꯅ ꯊꯣꯝꯕꯅ ꯁ꯭ꯀꯨꯜ ꯍꯣꯡꯕꯒꯤ ꯅꯤꯡꯉꯥꯏ, ꯌꯨꯝꯗ ꯂꯥꯛꯇꯕꯒꯤ ꯃꯔꯝ ꯂꯣꯏꯅ ꯈꯪꯂꯛꯂꯝꯃꯤ꯫ "ꯊꯣꯝꯕꯗꯣ ꯂꯥꯛꯂꯕꯁꯨ ꯌꯨꯝꯗ ꯆꯪꯂꯝꯗꯅ ꯑꯗꯨꯝ ꯍꯟꯈꯤ꯫ ꯀꯔꯤꯒꯤ ꯂꯥꯛꯂꯤꯕꯅꯣꯁꯨ ꯈꯪꯗꯦ꯫ ꯂꯥꯛꯂꯒꯅ ꯀꯔꯤꯒꯤ ꯆꯪꯂꯛꯇ꯭ꯔꯤꯕ? ꯏꯃꯥ ꯚꯥꯞ ꯇꯥꯗꯦ ꯏꯆꯥꯁꯥ꯫ ꯏꯆꯥ ꯄꯥꯈꯪ ꯐꯥꯔꯦ ꯍꯥꯏꯕꯁꯦ ꯍꯟꯗꯛꯇ ꯈꯪꯉꯤ ꯏꯃꯥꯗꯤ꯫" "ꯑꯗꯨꯗꯤ ꯏꯃꯥ, ꯑꯩꯈꯣꯏ ꯑꯃꯨꯛ ꯆꯠꯂꯨꯈꯤꯒꯦ꯫" ꯃꯃꯥꯟꯅꯕꯤꯁꯤꯡ ꯑꯗꯨꯅ, "ꯁꯤꯂꯥ, ꯑꯩꯗꯤ ꯂꯥꯡꯂꯦꯟꯒꯤ ꯈꯟꯕꯗ ꯌꯥꯝ ꯋꯥꯏ꯫ ꯍꯥꯟꯅ ꯂꯥꯡꯂꯦꯟꯒꯤ ꯏꯉꯥꯎ ꯉꯥꯎꯖꯕꯤ ꯃꯇꯧꯗꯣ ꯑꯃꯠꯇ ꯍꯦꯛ ꯎꯈꯤꯗ꯭ꯔꯦ꯫ ꯃꯄꯥꯒꯤ ꯋꯥꯕ ꯂꯣꯏꯗ꯭ꯔꯤꯉꯩ ꯊꯣꯝꯕꯒꯤ ꯑꯃꯨꯛ꯫" ꯁꯤꯂꯥꯅ, "ꯊꯣꯝꯕꯅ ꯂꯩꯔꯤꯕ ꯃꯐꯝꯗꯨꯗꯤ ꯑꯩꯈꯣꯏꯅ ꯆꯠꯇꯨꯅ ꯊꯤꯕ ꯐꯪꯂꯣꯏ꯫ ꯑꯩꯈꯣꯏꯅ ꯅꯨꯄꯥ ꯑꯣꯏꯔꯝꯂꯗꯤ ꯐꯕ꯫ ꯍꯧꯖꯤꯛꯇꯤ ꯂꯥꯡꯂꯦꯟꯒꯤ ꯃꯅꯥꯛꯇ ꯇꯣꯏꯅ ꯆꯠꯄꯁꯨ ꯉꯝꯗ꯭ꯔꯦ꯫ ꯑꯩ ꯑꯣꯏꯅ ꯋꯥꯔꯦꯗ ꯂꯥꯡꯂꯦꯟꯒꯤ ꯈꯟꯕꯗ꯫ ꯃꯗꯨꯒꯤ ꯑꯄꯪꯕ ꯃꯥꯟꯕ ꯊꯣꯝꯕꯗꯨꯁꯨ ꯕꯥ꯫ ꯅꯨꯡꯁꯤ ꯋꯥꯔꯧꯔꯤꯅꯦꯅ꯫" ꯆꯌꯣꯜ ꯈꯔ, ꯊꯥ ꯈꯔ ꯍꯧꯈ꯭ꯔꯦ, ꯊꯣꯝꯕ ꯍꯜꯂꯛꯈꯤꯗ꯭ꯔꯦ꯫ ꯂꯥꯡꯂꯦꯟ ꯂꯥꯏꯔꯤꯛ ꯃꯈꯥ ꯇꯝꯕ ꯉꯝꯈꯤꯗꯔꯦ, ꯑꯗꯨꯅ ꯑꯉꯥꯡꯁꯤꯡ ꯄ꯭ꯔꯥꯏꯚꯦꯠ ꯇꯧꯕꯤꯕ ꯃꯃꯥꯒꯤ ꯃꯇꯨꯡ ꯏꯟꯅꯗꯨꯅ ꯐꯤ ꯁꯥꯕ ꯇꯧꯔꯝꯃꯤ꯫ ꯑꯗꯨꯕꯨ ꯂꯥꯡꯂꯦꯟꯅ ꯊꯣꯝꯕꯕꯨ ꯅꯨꯡꯁꯤꯕꯗꯤ ꯍꯟꯊꯔꯝꯗꯦ꯫ ꯅꯣꯡꯃꯗꯤ ꯂꯥꯡꯂꯦꯟ ꯃꯥꯅ ꯇꯝꯂꯛꯄ ꯁ꯭ꯀꯨꯜ ꯃꯃꯥꯡ ꯑꯗꯨꯗ ꯂꯦꯞꯇꯨꯅ ꯃꯄꯤ ꯏꯔꯥ ꯆꯦꯟꯅ ꯌꯦꯡꯗꯨꯅ ꯂꯩꯔꯤꯉꯩ ꯀꯥꯔ ꯑꯉꯧꯕ ꯑꯗꯨ ꯃꯅꯤꯡꯗꯒꯤ ꯇꯞꯅ ꯊꯧꯖꯤꯜꯂꯛꯏ꯫ ꯂꯥꯡꯂꯦꯟ ꯈꯪꯄ꯭ꯔꯦꯛ ꯈꯪꯅ ꯃꯄꯤ ꯇꯩꯊꯣꯛꯏ꯫ ꯌꯥꯝ ꯀꯤꯅ ꯀꯥꯔ ꯑꯗꯨꯗ ꯌꯦꯡꯉꯤ꯫ ꯀꯥꯔꯗꯨ ꯇꯞꯅ ꯍꯥꯡꯂꯒ ꯃꯁꯥ ꯄꯥꯔꯞ ꯇꯧꯕ, ꯃꯁꯥ ꯅꯥꯟꯕ, ꯇꯨꯄꯤ ꯌꯥꯎꯕ ꯐꯨꯔꯤꯠ ꯑꯗꯨꯒ ꯅꯨꯄꯥ ꯑꯃ ꯀꯨꯝꯊꯔꯛꯏ꯫ ꯑꯗꯨꯒ ꯂꯥꯡꯂꯦꯟꯒꯤ ꯃꯅꯥꯛ ꯇꯝꯅ ꯆꯪꯁꯤꯜꯂꯛꯏ꯫ ꯂꯥꯡꯂꯦꯟꯅ ꯅꯨꯄꯥ ꯑꯗꯨꯗ ꯌꯥꯝꯅ ꯀꯤꯅ ꯃꯤꯠ ꯀꯨꯞꯇꯅ ꯁꯨꯝ ꯌꯦꯡꯉꯤ꯫ ꯁꯨꯝ ꯅꯛꯁꯤꯜꯂꯛꯂꯦ, ꯂꯥꯡꯂꯦꯟ ꯃꯨꯟꯅ ꯌꯦꯡꯕ ꯍꯦꯜꯂꯛꯂꯦ꯫ ꯅꯨꯄꯥ ꯑꯗꯨ ꯂꯥꯡꯂꯦꯟꯒꯤ ꯃꯅꯥꯛꯇ ꯂꯦꯞꯄꯤ꯫ ꯂꯥꯡꯂꯦꯟꯒꯤ ꯊꯃꯣꯏꯒꯤ ꯃꯤꯍꯨꯜ ꯑꯗꯨ ꯀꯟꯅ ꯀꯟꯅ ꯆꯣꯡꯉꯤ꯫ ꯊꯣꯝꯕ ꯅꯣꯛꯂꯒ, "ꯑꯩꯁꯦ ꯌꯦꯡꯂꯒ ꯍꯥꯠꯂꯒꯦ ꯍꯥꯏꯕ꯭ꯔꯣ? ꯍꯥꯟꯅꯗꯤ ꯆꯩꯔꯒ ꯍꯥꯠꯄꯅꯦ꯫ ꯀꯨꯏꯗ꯭ꯔꯤ ꯑꯩꯅ ꯑꯃꯨꯛ ꯍꯜꯂꯛꯏꯁꯦ꯫ ꯍꯧꯖꯤꯛ ꯑꯃꯨꯛ ꯌꯦꯡꯂꯒ ꯍꯥꯠꯇꯣꯏ ꯑꯣꯏꯔꯗꯤ ꯑꯩ ꯑꯃꯨꯛ ꯆꯠꯈ꯭ꯔꯒꯦ, ꯂꯥꯡꯂꯦꯟ꯫" "ꯊꯣꯝꯕ! ꯊꯣꯝꯕꯅꯦ! ꯊꯣꯝꯕ!" "ꯍꯥ, ꯑꯃꯨꯛ ꯀꯞꯍꯜꯂꯒ ꯍꯥꯠꯂꯒꯦ ꯍꯥꯏꯔꯣ? ꯅꯪꯅ ꯑꯩꯁꯦ ꯄꯪꯍꯥꯠꯇ ꯍꯥꯠꯂꯦ꯫ ꯑꯩꯒꯤ ꯊꯃꯣꯏꯁꯤꯅ ꯅꯪ ꯅꯨꯡꯁꯤꯃꯟꯕꯒꯤ ꯑꯗꯨꯝ ꯍꯤꯡꯍꯜꯂꯕꯅꯤ, ꯅꯠꯇ꯭ꯔꯕꯗꯤ꯫" "ꯑꯩ ꯂꯥꯜꯂꯦ, ꯊꯣꯝꯕ꯫ ꯑꯩ ꯂꯥꯜꯂꯦ꯫ ꯑꯩ ꯅꯪꯕꯨ ꯑꯃꯨꯛ ꯍꯟꯅ ꯊꯤꯅ ꯉꯥꯡꯉꯔꯣꯏ꯫ ꯑꯗꯣ ꯅꯪ ꯆꯠꯈꯤꯅꯨ ꯑꯩꯒꯤ ꯄꯨꯟꯁꯤꯗꯒꯤ꯫" ꯂꯥꯡꯂꯦꯟꯅ ꯊꯣꯝꯕꯕꯨ ꯅꯨꯡꯁꯤꯖꯕ, ꯆꯠꯈꯤꯒꯗ꯭ꯔꯥ ꯈꯟꯗꯨꯅ ꯄꯥꯈꯠꯆꯕ, ꯃꯄꯤ ꯇꯥꯗꯨꯅ ꯅꯨꯡꯁꯤꯅ ꯀꯞꯄꯗꯨ ꯎꯔꯒ ꯊꯣꯝꯕꯒꯤ ꯊꯃꯣꯏꯗꯨ ꯐꯥꯊꯕ ꯉꯝꯈꯤꯗ꯭ꯔꯦ꯫ ꯊꯣꯝꯕ ꯀꯣꯏꯌꯦꯡ ꯌꯦꯡꯉꯤ, ꯑꯗꯨꯒ ꯂꯥꯡꯂꯦꯟꯕꯨ ꯈꯨꯠ ꯄꯥꯏꯗꯨꯅ ꯆꯤꯡꯁꯤꯟꯗꯨꯅ ꯅꯨꯡꯁꯤꯅ ꯀꯣꯟꯕꯤ꯫ "ꯑꯩ ꯍꯧꯖꯤꯛꯇꯤ ꯅꯪꯅ ꯐꯨꯔꯕ ꯐꯥꯎꯕ, ꯅꯪꯅ ꯍꯌꯦꯡ ꯈꯥꯕꯩꯅ ꯀꯜꯂꯕ ꯐꯥꯎꯕꯗ ꯅꯪ ꯊꯥꯗꯣꯛꯑꯒ ꯆꯠꯂꯔꯣꯏꯌꯦ꯫ ꯍꯦꯛ ꯆꯠꯄꯗ ꯑꯩ ꯁꯤꯔꯗꯕꯅꯦ ꯍꯟꯗꯛꯇꯤ꯫ ꯍꯥꯏ ꯍꯩꯗꯦꯍꯦ꯫ ꯑꯗꯣ ꯊꯣꯝꯕ, ꯑꯩꯅ ꯉꯥꯡꯉꯝꯗ꯭ꯔꯗꯤ ꯏꯕꯥꯅꯤꯁꯦ ꯁꯨꯃꯥꯏꯅ ꯋꯥꯔꯁꯨ ꯋꯥꯅ ꯊꯨꯡꯅꯔꯝꯃꯣꯏꯀꯣ꯫ ꯅꯪꯁꯨ ꯑꯗꯨꯝ ꯅꯣꯏꯔꯒ ꯂꯩꯔꯝꯅꯤꯀꯣ꯫" ꯀꯥꯔ ꯃꯅꯨꯡ ꯑꯗꯨꯗ ꯌꯥꯝꯅ ꯊꯥꯖꯗꯅ ꯂꯥꯡꯂꯦꯟꯒꯤ ꯃꯃꯥꯟꯅꯕꯤꯁꯤꯡ ꯑꯗꯨ ꯀꯨꯝꯊꯔꯛꯏ꯫ ꯁꯤꯂꯥꯅ, "ꯌꯥꯔꯦꯗ, ꯀꯨꯏꯃꯟꯈ꯭ꯔꯦ꯫ ꯏꯅꯦꯒꯤ ꯁꯤꯡꯖꯨ ꯕꯣꯔꯥ ꯆꯥꯐꯝꯗꯅꯦ ꯄꯦꯟꯅ ꯋꯥꯔꯤꯗꯣ ꯑꯃꯨꯛ ꯁꯥꯔꯣ꯫" ꯂꯥꯡꯂꯦꯟ ꯃꯃꯥꯟꯅꯕꯤꯁꯤꯡ ꯑꯗꯨꯗ ꯌꯦꯡꯉꯤ꯫ ꯏꯉꯛ ꯉꯛꯅ ꯄꯨꯟꯅ ꯅꯣꯛꯏ꯫ ꯑꯁꯨꯝꯅ ꯂꯥꯡꯂꯦꯟꯒ ꯊꯣꯝꯕꯒ ꯑꯃꯨꯛ ꯊꯨꯡꯅꯗꯨꯅ ꯂꯥꯡꯂꯦꯟ ꯍꯥꯟꯅꯒꯤ ꯏꯉꯥꯎ ꯉꯥꯎꯖꯕꯤ, ꯏꯔꯥꯡ ꯂꯥꯡꯖꯕꯤ ꯃꯇꯧꯗꯨ ꯆꯍꯤ 1ꯒꯤ ꯃꯇꯨꯡꯗ ꯊꯣꯝꯕꯒ ꯂꯥꯡꯂꯦꯟꯒ ꯄꯨꯟꯁꯤ ꯂꯩꯄꯨꯟ ꯁꯦꯝꯃꯤꯟꯅꯗꯨꯅ ꯅꯨꯡꯉꯥꯏꯅ ꯄꯥꯟꯈꯤꯔꯝꯃꯤ꯫